ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯄꯈ꯭ꯔꯥ ꯀꯣꯏꯕꯤ ꯁꯅꯥꯊꯣꯏꯕꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯇꯣꯝꯆꯧ ꯃꯥꯡꯒꯣꯜꯗ ꯀꯥꯈꯠꯂꯤ꯫ ꯃꯥꯡꯒꯣꯜꯗ ꯐꯛꯂꯥꯡꯒ ꯅꯞꯁꯤꯟꯅꯔꯒ ꯊꯥꯔꯤꯕ ꯐꯛ ꯑꯗꯨꯕꯨ ꯆꯪꯁꯤꯜꯂꯒ ꯃꯥꯅ ꯃꯈꯨꯠꯇ ꯄꯥꯏꯔꯛꯂꯤꯕ ꯄꯣꯠ ꯑꯗꯨ ꯊꯝꯃꯤ꯫ ꯑꯗꯨꯒ ꯊꯥꯔꯤꯕ ꯐꯛ ꯑꯗꯨꯗ ꯐꯝꯊꯗꯨꯅ ꯉꯥꯏꯍꯥꯛ ꯄꯣꯊꯥꯏ꯫ ꯇꯥꯟꯖꯥ ꯑꯗꯨꯗ ꯃꯥꯒꯤ ꯅꯨꯄꯤ ꯆꯥꯎꯕꯤ ꯊꯣꯛꯂꯛꯏ꯫ "ꯍꯩꯃꯥ, ꯃꯈꯣꯏ ꯃꯄꯥ ꯍꯟꯕꯤꯔꯛꯑꯦꯗꯅ, ꯑꯩꯗꯤ ꯀꯔꯤꯃꯠꯇ ꯇꯥꯖꯍꯧꯗ꯭ꯔꯦ꯫" "ꯇꯥꯔꯣꯏ ꯅꯪ꯫" ꯆꯥꯎꯕꯤ ꯏꯃꯨꯡ ꯆꯪꯈ꯭ꯔꯦ, ꯑꯗꯨꯒ ꯃꯥꯒꯤ ꯅꯨꯄꯥꯅ ꯍꯣꯡꯗꯣꯛꯅꯕ ꯐꯤꯔꯣꯜ ꯄꯨꯊꯣꯛꯇꯨꯅ ꯊꯣꯛꯂꯛꯏ꯫ ꯃꯥꯒꯤ ꯅꯨꯄꯥꯗ ꯐꯤꯔꯣꯜꯁꯤꯡ ꯑꯗꯨ ꯄꯤꯔꯔꯦ꯫ ꯇꯣꯝꯆꯧꯁꯨ ꯃꯥꯒꯤ ꯅꯨꯄꯤꯅ ꯄꯨꯊꯣꯔꯛꯂꯤꯕ ꯐꯤꯔꯣꯜꯁꯤꯡ ꯑꯗꯨ ꯍꯣꯡꯗꯣꯛꯂꯤ꯫ ꯆꯥꯎꯕꯤ ꯐꯛ ꯃꯆꯤ ꯑꯃꯗ ꯐꯝꯊꯔꯛꯏ, ꯑꯗꯨꯒ ꯃꯥꯒꯤ ꯅꯨꯄꯥꯅ ꯄꯨꯔꯛꯂꯤꯕ ꯆꯦꯔꯪ ꯑꯗꯨ ꯄꯥꯏꯔꯒ ꯍꯥꯏꯔꯛꯏ, "ꯃꯈꯣꯏꯒꯤ ꯑꯁꯤꯗꯨꯕꯨ ꯀꯔꯤ ꯀꯔꯤ ꯇꯧꯒꯦꯅꯦ ꯃꯈꯣꯏ ꯃꯄꯥ?" "ꯍꯩ ꯍꯩ, ꯑꯁꯤꯗꯕꯨ ꯀꯔꯤ ꯑꯍꯥꯎꯕ ꯇꯧꯅꯤ ꯍꯥꯏꯒꯦꯅꯦ ꯅꯪꯕꯣ? ꯉꯥꯏꯈꯣ, ꯑꯩꯁꯦ ꯌꯥꯝꯅ ꯁꯥꯎꯔꯒ ꯂꯥꯛꯂꯤꯕꯅꯤ꯫ ꯀꯣꯛꯁꯦ ꯃꯩ ꯍꯧꯔꯒꯅꯤ ꯑꯩꯅ ꯂꯥꯛꯂꯤꯕꯁꯦ꯫" "ꯍꯩꯃꯥ, ꯑꯃꯨꯛ ꯀꯅꯥ ꯀꯩꯗꯧꯕ ꯌꯥꯎꯔꯒꯦ?" "ꯅꯆꯥꯅꯨꯄꯤ ꯂꯩꯕ꯭ꯔꯥ? ꯅꯪꯒꯤ ꯅꯆꯥꯅꯨꯄꯤ ꯃꯁꯛ ꯃꯇꯧ ꯆꯪꯈꯣꯟꯕꯤꯗꯣ ꯌꯨꯝꯗ ꯂꯩꯕ꯭ꯔꯥ ꯍꯥꯏꯕ?" "ꯈꯪꯗꯦꯅꯦ ꯑꯩꯗꯤ꯫ ꯉꯁꯥꯏꯗꯤ ꯃꯃꯥꯟꯅꯕꯤꯒ ꯆꯠꯂꯨꯅꯤ ꯍꯥꯏꯗꯅ ꯆꯠꯈꯤꯕꯅꯤ꯫ ꯍꯜꯂꯛꯑꯕ꯭ꯔꯥ ꯍꯜꯂꯛꯇ꯭ꯔꯤꯕ ꯍꯥꯏꯕ ꯈꯪꯗꯦ꯫" "ꯍꯣ, ꯑꯗꯨꯗꯅꯦ꯫ ꯑꯗꯨꯗꯅꯦ ꯑꯩꯅ ꯅꯆꯥꯅꯨꯄꯤ ꯐꯨꯗ꯭ꯔꯤꯉꯩꯗ ꯃꯃꯥ ꯅꯪ ꯍꯥꯟꯅ ꯋꯥꯔꯛꯇꯣꯏꯁꯦ꯫ ꯀꯩꯅꯣꯗ, ꯂꯩꯁꯥꯕꯤ ꯐꯥꯔꯕ ꯃꯥꯕꯨ ꯑꯉꯥꯡ ꯃꯆꯥꯒꯤ ꯃꯑꯣꯡꯗ ꯈꯣꯡꯀꯥꯞ ꯈꯨꯗꯤꯡ ꯌꯦꯡꯁꯤꯜꯂꯒ ꯂꯩꯌꯨ ꯍꯥꯏꯔꯣ? ꯑꯩꯁꯨ ꯏꯁꯥꯒꯤ ꯏꯊꯧ ꯀꯌꯥ ꯑꯃ ꯇꯧꯔꯤꯅꯤ ꯀꯩꯅꯣ꯫" "ꯍꯩ, ꯅꯪꯅ ꯅꯊꯧ ꯇꯧꯔꯤꯉꯩꯗ ꯅꯆꯥꯅꯨꯄꯤ ꯑꯁꯤꯗꯤ ꯃꯥꯡꯒꯗꯧꯔꯦ꯫ ꯍꯧꯖꯤꯛꯁꯨ ꯑꯩꯅ ꯂꯝꯕꯤꯗ ꯂꯥꯛꯄꯗ ꯃꯥꯒꯤ ꯅꯨꯄꯥꯗꯣ ꯎꯅꯔꯒ ꯂꯩꯍꯧꯕꯅꯦ꯫ ꯅꯪ ꯍꯧꯖꯤꯛꯁꯨ ꯅꯊꯧ ꯇꯧꯔꯨꯆꯣ ꯆꯠꯂꯣ꯫ ꯅꯆꯥ ꯃꯥꯡꯕ ꯃꯥꯡꯗꯕ ꯅꯪꯒꯤ ꯅꯊꯧ ꯑꯗꯣ ꯀꯥꯏꯕ ꯌꯥꯗꯦ꯫ ꯆꯠꯂꯣ꯫" "ꯍꯥ? ꯀꯩꯅꯣ ꯍꯥꯏꯁꯤꯕꯨ ꯃꯈꯣꯏ ꯃꯄꯥ? ꯅꯆꯥꯅꯨꯄꯤꯗꯨꯅ ꯅꯨꯄꯥ ꯎꯅꯕꯕꯨ ꯎꯔꯦ ꯈꯪꯉꯗꯤ ꯅꯪꯗꯤ ꯀꯣꯛ ꯐꯨꯔꯒ ꯄꯨꯔꯛꯄ ꯀꯔꯤ ꯀꯥꯏꯒꯦꯕ?" ꯇꯣꯝꯆꯧ ꯃꯥꯒꯤ ꯅꯨꯄꯤꯒꯤ ꯂꯩꯈꯠꯂꯛꯂꯤꯕ ꯀꯣꯛ ꯑꯗꯨꯗ ꯌꯥꯝꯅ ꯇꯟꯅ ꯃꯥꯒꯤ ꯅꯨꯄꯤꯗ ꯌꯦꯡꯉꯤ꯫ ꯆꯥꯎꯕꯤꯗꯤ ꯉꯥꯡꯂꯤ, "ꯅꯆꯥꯅꯨꯄꯤ ꯑꯗꯨꯅ ꯅꯨꯄꯥ ꯎꯅꯔꯤꯗꯨꯗꯤ ꯅꯃꯤꯠꯅ ꯎꯔꯒ ꯎꯁꯟꯅꯗꯕ ꯐꯥꯎꯔꯒ ꯂꯥꯛꯑꯒ ꯌꯨꯝꯗ ꯂꯥꯛꯑꯒ ꯏꯁꯧ ꯇꯧꯔꯤꯅꯤꯅꯦ꯫ ꯑꯗꯨꯒ ꯑꯩꯉꯣꯟꯗ ꯇꯥꯏꯁꯤꯟꯕꯤꯔꯛꯏꯕ?" "ꯇꯥꯏꯁꯤꯟꯗ꯭ꯔꯗꯤ? ꯅꯪꯅ ꯅꯆꯥ ꯁꯦꯟꯅꯗꯕꯒꯤ ꯅꯠꯇ꯭ꯔꯣ ꯊꯣꯛꯏꯕ ꯃꯌꯥꯝꯁꯦ? ꯑꯗꯨ ꯍꯥꯏꯕꯗꯣ ꯍꯥꯏꯒꯅꯣ ꯍꯥꯏꯕ꯫ ꯏꯆꯥ ꯍꯥꯏꯗꯅ ꯂꯩꯁꯥꯕꯤ ꯐꯥꯔꯛꯑꯕ ꯑꯁꯤꯕꯨ ꯑꯩꯅ ꯈꯣꯡꯊꯥꯡ ꯈꯨꯗꯤꯡ ꯁꯦꯟꯅꯕ ꯉꯝꯕ꯭ꯔꯥ ꯍꯥꯏꯕꯅꯤꯗ꯫ ꯅꯪꯗꯤ ꯃꯄꯥꯅꯤ, ꯅꯪꯗꯤ ꯁꯦꯟꯅꯕ ꯀꯩꯗꯧꯒꯦ? ꯍꯩ, ꯑꯩ ꯏꯆꯥ ꯑꯁꯤ ꯁꯦꯟꯅꯔꯒꯦ꯫ ꯅꯪ ꯌꯨꯝꯒꯤ ꯃꯀꯨꯞ ꯃꯇꯥꯁꯤꯡ, ꯁꯦꯜ ꯊꯨꯝ ꯃꯌꯥꯝ ꯑꯁꯤ ꯅꯪ ꯄꯨꯔꯒꯦꯔꯣ ꯍꯥ? ꯅꯪ ꯄꯨꯔꯒꯦꯔꯕ? ꯍꯣꯏ, ꯍꯣꯏ, ꯑꯩꯅ ꯊꯣꯛꯄ ꯉꯝꯅꯅꯕ ꯇꯧꯔꯒꯦ꯫ ꯅꯪꯒꯤ ꯅꯆꯥꯅꯨꯄꯤ ꯑꯁꯤ ꯁꯦꯟꯅꯗꯧ ꯁꯔꯨꯛꯄꯨꯗꯤꯅꯦ, ꯑꯩꯅꯦ ꯆꯍꯤ ꯑꯃꯗꯒꯤ ꯆꯍꯤ ꯑꯃ ꯌꯨꯝꯁꯦ ꯄꯨꯔꯒ ꯂꯩꯖꯔꯒꯦ꯫ ꯇꯣꯝꯆꯧ ꯇꯧꯔꯤꯁꯦ ꯌꯦꯡꯉꯣ ꯍꯥꯏꯕꯒꯨꯝꯅ ꯃꯥꯒꯤ ꯅꯨꯄꯤꯗ ꯈꯨꯗꯣꯝꯕꯤ ꯍꯥꯏꯐꯦꯠ ꯊꯤꯟꯗꯨꯅ ꯌꯦꯡꯉꯤ꯫ ꯆꯥꯎꯕꯤ ꯀꯞꯂꯤ ꯀꯞꯂꯤ ꯍꯥꯏꯔꯛꯏ, "ꯃꯆꯥꯅꯨꯄꯤ ꯂꯥꯛꯅ ꯐꯥꯅ ꯉꯝꯗꯕꯤ ꯑꯃ ꯄꯣꯛꯁꯤꯜꯂꯒ ꯍꯧꯖꯤꯛꯅ ꯂꯝ ꯍꯦꯜꯂꯛꯂꯕ ꯃꯇꯝꯗ ꯃꯃꯥ ꯑꯩꯉꯣꯟꯗ ꯂꯣꯏꯅ ꯇꯥꯏꯅꯕꯤꯕ꯫ ꯄꯤꯛꯂꯤꯉꯩ ꯃꯇꯝꯗꯗꯤ ꯑꯩꯅ ꯑꯉꯥꯡ ꯐꯨꯕꯗ ꯑꯉꯥꯡꯅꯤ ꯈꯪꯗꯕꯅꯤ ꯍꯥꯏꯗꯅ ꯌꯥꯝꯅ ꯀꯟꯈꯠꯄꯤꯈꯤꯕꯗꯥꯏꯅꯦ?" ꯍꯩ, ꯑꯗꯨꯗꯤ ꯅꯪꯒꯤ ꯈꯨꯐꯨ ꯆꯥꯐꯨꯗꯣ ꯑꯉꯥꯡ ꯁꯤꯒꯗꯕ ꯈꯨꯐꯨ ꯑꯣꯏꯕ꯫ ꯑꯗꯨꯒꯤ ꯑꯉꯥꯡꯗꯣ ꯀꯜꯍꯧꯗ꯭ꯔꯕꯗꯤ ꯁꯤꯗꯣꯔꯤꯕ꯫ ꯑꯗꯨꯒꯤ ꯀꯜꯂꯤꯕꯅꯤꯅꯦ꯫ ꯑꯩꯁꯨꯅꯦ, ꯑꯉꯥꯡ ꯐꯨꯕ ꯀꯥꯟꯗ ꯀꯩꯁꯨ ꯁꯤꯅꯅꯕ ꯐꯨꯔꯣꯏꯌꯦ꯫ ꯑꯩꯁꯨ ꯒ꯭ꯌꯥꯟ ꯇꯥꯔꯤꯅꯦ꯫ ꯑꯉꯥꯡꯗꯣ ꯃꯇꯨꯡ ꯂꯝ ꯍꯦꯜꯂꯛꯇꯅꯕ ꯍꯥꯏꯗꯅ ꯐꯨꯕꯒꯤ ꯋꯥꯅꯤ꯫ ꯃꯈꯣꯏ ꯃꯄꯥꯅ ꯁꯨꯝ ꯀꯟꯈꯠꯂꯒ ꯊꯝꯕꯤꯔꯕꯅꯤꯅ ꯍꯧꯖꯤꯛꯇꯤ ꯂꯝ ꯍꯦꯜꯂꯛꯄ ꯃꯁꯥꯅ ꯇꯥꯕꯅꯤ꯫ ꯑꯗꯨꯅ ꯑꯩꯉꯣꯟꯗ ꯇꯥꯏꯁꯤꯟꯕꯤꯔꯛꯀꯅꯨ ꯍꯥꯏꯔꯤꯁꯤꯅꯤ꯫ ꯆꯥꯎꯕꯤꯗꯣ ꯑꯃꯨꯛ ꯃꯈꯥ ꯁꯝꯊꯔꯛꯏ꯫ ꯅꯠꯇꯦꯅꯦ, ꯑꯩꯅ ꯍꯥꯏꯗꯤ ꯑꯉꯥꯡꯗꯣ ꯎꯔꯦ ꯈꯪꯉꯗꯤ ꯃꯈꯨꯠ ꯈꯨꯗꯥꯡꯗꯣ ꯄꯥꯏꯔꯒ ꯆꯤꯡꯂꯒꯇꯁꯨ ꯄꯨꯔꯛꯀꯅꯤ꯫ ꯇꯣꯝꯆꯧ ꯍꯟꯗꯛꯇꯤ ꯃꯥꯒꯤ ꯅꯨꯄꯤꯒꯤ ꯄꯥꯎꯈꯨꯝ ꯑꯣꯏꯅ ꯈꯔ ꯇꯞꯅ ꯄꯤꯔꯛꯏ꯫ ꯍꯥꯏ, ꯃꯃꯥ, ꯅꯪꯒꯤ ꯅꯆꯥꯅꯨꯄꯤꯁꯦ ꯂꯩꯁꯥꯕꯤ ꯃꯄꯨꯡ ꯃꯔꯩ ꯐꯥꯔꯕꯅꯤ꯫ ꯑꯩꯅ ꯑꯗꯨꯝꯅ ꯉꯝꯃꯤ ꯍꯥꯏꯗꯨꯅ ꯇꯧꯔꯗꯤ ꯂꯩꯀꯥꯏ ꯃꯃꯥꯡꯗ ꯑꯩꯁꯨ ꯏꯆꯥꯅꯨꯄꯤꯁꯤꯕꯨ ꯐꯖꯔꯤꯕ꯭ꯔꯣ? ꯑꯗꯨꯝꯅ ꯇꯧꯔꯨꯕꯗꯅꯦ, ꯅꯆꯥꯅꯨꯄꯤꯅ ꯑꯩꯁꯦ ꯃꯇꯝ ꯆꯨꯞꯄꯒꯤ ꯑꯣꯏꯅ ꯋꯥꯔꯧꯈꯤꯕ ꯌꯥꯔꯤꯕꯅꯤ꯫ ꯃꯗꯨꯒꯤ ꯃꯊꯛꯇ ꯃꯈꯥꯗ ꯃꯅꯥꯎ ꯑꯃ ꯂꯩꯕꯁꯨ ꯅꯠꯇꯦ, ꯃꯊꯛꯇ ꯃꯆꯦ ꯑꯃ ꯂꯩꯕꯁꯨ ꯅꯠꯇꯦ꯫ ꯑꯗꯨꯅ ꯅꯪꯅ ꯋꯥꯔꯤ ꯐꯖꯅ ꯁꯥꯔꯒ ꯅꯆꯥꯅꯨꯄꯤꯁꯦ ꯒ꯭ꯌꯥꯟ ꯇꯥꯅꯅꯕ ꯑꯃꯨꯛ ꯇꯧꯍꯜꯂꯨ꯫ ꯑꯩꯅ ꯐꯅ ꯍꯥꯏꯔꯁꯨ ꯑꯩꯒꯤ ꯏꯋꯥ ꯂꯧꯕꯤꯗꯤꯌꯦ꯫ ꯃꯥꯒꯤ ꯊꯣꯛꯄ ꯑꯃ ꯃꯆꯤꯟꯅ ꯑꯗꯨꯝ ꯈꯨꯝꯂꯛꯏ꯫ ꯅꯪꯒꯤ ꯌꯧ ꯌꯧ ꯇꯧꯔꯒ ꯉꯥꯡꯕꯗꯣ ꯑꯗꯨꯗꯤ ꯃꯥꯁꯨ ꯑꯗꯨꯝ ꯈꯨꯝꯃꯛꯄ ꯇꯥꯕꯅꯤ꯫ ꯒ꯭ꯌꯥꯟ ꯇꯥꯅ ꯐꯖꯅ ꯋꯥꯔꯤ ꯁꯥꯔꯒ ꯌꯦꯡꯉꯣ ꯍꯥꯏꯕꯅꯤꯅꯦ꯫ ꯍꯣ, ꯑꯩꯅ ꯋꯥꯔꯤ ꯁꯥꯕꯗꯤ ꯌꯥꯗ꯭ꯔꯦ꯫ ꯃꯈꯣꯏ ꯃꯄꯥꯅ ꯑꯝꯇ ꯒ꯭ꯌꯥꯟ ꯇꯥꯅ ꯁꯥꯕꯤꯔꯒ ꯌꯦꯡꯉꯨ꯫ ꯑꯗꯨꯗ ꯈꯪꯉꯅꯤ ꯅꯪꯒꯤ ꯅꯆꯥꯅꯨꯄꯤꯒꯤ ꯃꯒꯨꯟꯁꯦ꯫ ꯇꯥꯟꯖꯥ ꯑꯗꯨꯗ ꯇꯣꯝꯆꯧ ꯑꯃꯗꯤ ꯆꯥꯎꯕꯤꯒꯤ ꯑꯃꯠꯇ ꯌꯥꯎꯕꯤ ꯃꯆꯥꯅꯨꯄꯤ ꯁꯅꯥꯊꯣꯏꯕꯤ ꯃꯆꯤꯟ ꯃꯌꯦꯛ ꯈꯪꯗꯅ ꯏꯁꯩ ꯉꯪ ꯉꯪꯗꯨꯅ ꯊꯣꯡꯒꯥꯜꯗꯒꯤ ꯆꯪꯂꯛꯏ꯫ ꯃꯄꯥ ꯃꯃꯥꯅ ꯃꯥꯡꯒꯣꯜꯗ ꯄꯨꯂꯞ ꯂꯩꯃꯤꯟꯅꯔꯝꯕ ꯑꯗꯨꯗ ꯃꯥꯡꯒꯣꯜꯗ ꯀꯥꯈꯠ ꯀꯥꯈꯠꯅ ꯍꯥꯏꯔꯛꯏ, "ꯀꯩꯅꯣ ꯅꯣꯏ ꯅꯇꯩ ꯅꯅꯥꯎꯅ ꯃꯥꯡꯒꯣꯜꯁꯤꯗ ꯄꯨꯂꯞꯀ ꯃꯊꯥ ꯁꯥꯃꯤꯟꯅꯔꯒ ꯂꯩꯔꯝꯃꯤꯁꯤꯅ? ꯀꯩ ꯋꯥ ꯑꯀꯥꯏꯕ ꯑꯃꯃꯨꯛ ꯂꯩꯔꯒꯦ?" ꯑꯁꯤ ꯍꯥꯏꯔꯒ ꯆꯪꯁꯤꯜꯂꯤ꯫ ꯐꯛ ꯃꯆꯤꯗ ꯐꯝꯊꯩ꯫ ꯃꯆꯤꯟꯗꯨꯗꯤ ꯉꯥꯏꯍꯥꯛꯇ ꯂꯦꯞꯇꯦ꯫ "ꯅꯣꯏ ꯑꯅꯤꯁꯤꯅ ꯑꯗꯨꯝ ꯍꯦꯛ ꯂꯥꯎꯅꯗꯣꯏꯒꯤꯒ ꯈꯠꯅꯗꯣꯏꯒꯤꯒ ꯃꯔꯩ ꯌꯦꯠꯅꯗꯣꯏꯒꯤꯒ ꯑꯗꯨꯝ ꯇꯧꯔꯒ ꯂꯩ꯫ ꯅꯈꯣꯏ ꯑꯅꯤꯕꯨ ꯄꯥꯈꯪ ꯂꯩꯁꯥꯕꯤ ꯑꯣꯏꯔꯤꯉꯩꯗ ꯀꯃꯥꯏ ꯀꯣꯏꯅꯔꯛꯀꯦ? ꯑꯩꯅ ꯍꯥꯏꯗꯤ, ꯀꯃꯥꯏꯅ ꯀꯣꯏꯅꯔꯒ ꯑꯃꯨꯛ ꯂꯧꯅ ꯂꯩꯅꯔꯛꯏꯅꯣ ꯍꯥꯏꯕꯅꯤꯗ, ꯋꯥꯈꯜ ꯑꯁꯨꯛ ꯌꯥꯝꯅ ꯆꯥꯟꯅꯗꯕꯁꯤꯕꯨ?" ꯑꯁꯤ ꯍꯥꯏꯔꯒ ꯃꯄꯥꯅ ꯑꯁꯇꯤ ꯆꯠꯂꯨꯕꯒꯤ ꯄꯨꯔꯛꯄ ꯆꯦꯔꯪ ꯑꯗꯨ ꯇꯥꯞ ꯄꯥꯏꯔꯒ ꯃꯅꯨꯡꯗ ꯀꯔꯤ ꯌꯥꯎꯏ ꯍꯥꯏꯗꯨꯅ ꯌꯦꯡꯉꯤ, ꯃꯆꯤꯟꯗꯁꯨ ꯂꯦꯞꯇꯦ꯫ "ꯕꯥꯕꯥ, ꯍꯜꯂꯛꯄ ꯀꯌꯥꯝ ꯀꯨꯏꯔꯒꯦ? ꯁꯤꯁꯤꯔꯣ ꯃꯣꯏ ꯑꯁꯇꯤꯒꯤ ꯑꯆꯥꯄꯣꯠꯁꯦ? ꯑꯩꯅ ꯈꯪꯉꯕꯅꯤ ꯈꯔ ꯖꯨꯒꯣꯠ ꯆꯥꯔꯣꯏ ꯍꯥꯏꯗꯅ꯫ ꯂꯤꯛꯈ꯭ꯔꯕ ꯏꯃꯨꯡꯅꯦꯕ꯫ ꯁꯤꯀꯤ ꯑꯃ ꯂꯥꯟꯊꯣꯛꯄꯗ ꯃꯈꯨꯠꯇꯣ ꯊꯛ ꯊꯛ ꯅꯤꯛꯑꯦꯕ꯫ ꯁꯤꯕꯨ ꯌꯦꯡꯉꯨꯅꯦ, ꯂꯩꯇꯦ ꯍꯥꯏꯗꯨꯅꯕꯨ ꯁꯨꯃꯥꯏꯅ ꯇꯧꯕ ꯍꯧꯅꯕ꯭ꯔꯥ ꯍꯥꯏꯕꯅꯤꯗ꯫ ꯁꯤꯗꯤ ꯍꯦꯛ ꯎꯕꯗ ꯃꯤꯅ ꯉꯥꯡꯅꯤꯡꯕ ꯍꯥꯏꯕꯁꯦ ꯃꯁꯥꯅ ꯇꯥꯕꯅꯤ꯫ ꯂꯩꯇ꯭ꯔꯦ ꯍꯥꯏꯔꯗꯤ ꯀꯗꯥꯏꯅꯣꯕꯨ ꯃꯌꯥꯝ ꯑꯃ ꯂꯩꯔꯤꯕ꯫ ꯐꯅ ꯂꯩꯇꯕ ꯏꯃꯨꯡꯁꯨ ꯁꯨꯃꯥꯏꯅꯗꯤ ꯇꯧꯗꯦ꯫ ꯀꯥ ꯍꯦꯟꯕ ꯑꯃ ꯌꯥꯎꯔꯦ ꯃꯣꯏꯒꯤꯁꯦ꯫" ꯋꯥꯗꯣ ꯃꯔꯛ ꯊꯠꯂꯒ ꯆꯥꯎꯕꯤꯅ ꯐꯠ ꯍꯥꯏꯔꯛꯏ, "ꯃꯤꯒꯤ ꯏꯃꯨꯡꯒꯤ ꯋꯥ ꯇꯣꯛꯈꯣꯅꯦ ꯁꯅꯥ, ꯑꯩꯈꯣꯏꯒꯤ ꯏꯃꯨꯡꯒꯤ ꯋꯥ ꯈꯟꯅꯁꯤ꯫" "ꯑꯦ, ꯑꯩꯈꯣꯏ ꯏꯃꯨꯡ ꯑꯃꯨꯛ ꯀꯩꯗꯧꯔꯦ ꯍꯥꯏꯅꯣ?" "ꯅꯪꯕꯨ ꯉꯁꯤ ꯅꯃꯥꯟꯅꯕꯤꯒꯤ ꯃꯌꯨꯝꯗ ꯆꯠꯀꯅꯤ, ꯌꯥꯝꯅ ꯊꯨꯅ ꯍꯜꯂꯛꯀꯅꯤ ꯍꯥꯏꯗꯅ ꯑꯩꯉꯣꯟꯗ ꯍꯥꯏꯔꯝꯂꯒ ꯊꯣꯛꯈꯤꯕꯗꯥꯏꯅꯦ?" "ꯍꯣꯏ, ꯊꯣꯛꯑꯦ꯫ ꯑꯗꯨ ꯀꯩꯗꯧꯔꯒꯦ?" "ꯑꯗꯨꯒ ꯅꯪ ꯉꯁꯤ ꯀꯗꯥꯏ ꯆꯠꯂꯨꯕ ꯍꯥ? ꯀꯗꯥꯏ ꯆꯠꯂꯨꯒꯦ?" "ꯀꯩꯁꯨ ꯆꯠꯇꯦꯍꯦ ꯀꯩꯅꯣ꯫ ꯃꯤ ꯑꯩ ꯏꯃꯥꯟꯅꯕꯤꯒꯤ ꯃꯌꯨꯝꯗ ꯆꯠꯆꯔꯨꯕꯅꯤ꯫" "ꯍꯩ, ꯅꯆꯤꯟꯗꯣ ꯊꯤꯒꯅꯨꯅꯦ ꯆꯤꯟꯊꯤꯕꯤ꯫ ꯅꯪ ꯑꯗꯨꯒꯤ ꯈꯨꯡ ꯃꯥꯟꯕ ꯄꯈ꯭ꯔꯥꯗꯨꯒ ꯎꯅꯔꯨꯕ ꯅꯠꯇ꯭ꯔꯣ?" "ꯀꯩꯅꯣ ꯏꯃꯥ ꯉꯥꯡꯉꯤꯗꯨꯕꯣ? ꯍꯥꯏꯕ ꯌꯥꯏ ꯍꯥꯏꯗꯅ ꯄꯪꯍꯥꯏ ꯍꯥꯏꯅꯨꯗ꯫" ꯇꯣꯝꯆꯧꯅ ꯑꯃꯨꯛ ꯍꯥꯏꯔꯛꯏ, "ꯍꯩ, ꯇꯨꯃꯤꯟ ꯂꯩꯌꯨ꯫ ꯅꯪꯅ ꯇꯧꯔꯤꯕ ꯊꯕꯛꯇꯣ ꯑꯩ ꯃꯤꯠꯁꯤꯅ ꯎꯔꯛꯂꯕꯅꯤ, ꯈꯪꯉꯕ?" ꯁꯅꯥꯊꯣꯏꯕꯤ ꯀꯩꯁꯨ ꯈꯟꯗꯅ ꯈꯨꯝꯗꯣꯔꯛꯏ, "ꯑꯣ, ꯈꯪꯉꯗꯤ ꯐꯔꯦ꯫ ꯑꯩꯁꯨ ꯂꯣꯟꯅ ꯇꯨꯃꯤꯟ ꯇꯧꯕꯁꯦ ꯄꯥꯝꯗꯦ, ꯌꯥꯝ ꯋꯥꯏꯑꯦꯕ꯫ ꯑꯗꯨꯅ ꯐꯣꯡꯅ ꯇꯧꯕꯁꯤꯅ ꯐꯔꯦꯗꯅ꯫" "ꯍꯩ, ꯃꯁꯤ ꯌꯦꯡꯉꯨꯅꯦ ꯃꯁꯦ꯫ ꯃꯄꯥ ꯑꯩ ꯑꯃ ꯂꯩꯔꯤ ꯍꯥꯏꯕꯒꯤꯁꯨ ꯈꯧꯇꯛ ꯅꯥꯏꯕ ꯅꯠꯇꯦꯅꯦ ꯇꯧꯔꯤꯁꯦ꯫ ꯅꯣꯏ ꯅꯇꯩ ꯅꯅꯥꯎꯗꯤ ꯃꯔꯩ ꯌꯦꯠꯅꯕ ꯃꯇꯝꯗ ꯏꯆꯥ ꯂꯩꯔꯤ ꯀꯥꯏꯅ ꯋꯥꯈꯜ ꯈꯟꯕ ꯅꯨꯃꯤꯠꯀ ꯌꯥꯎꯈ꯭ꯔꯕꯣ?" ꯆꯥꯎꯕꯤꯅ ꯑꯃꯨꯛ ꯍꯥꯏꯔꯛꯏ, "ꯍꯩ, ꯑꯗꯨ ꯑꯗꯥ ꯏꯃꯥ ꯀꯩꯁꯨ ꯇꯥꯅꯤꯡꯗꯦ꯫ ꯅꯪ ꯑꯩꯈꯣꯏꯅ ꯍꯥꯏꯕ ꯉꯥꯡꯕ ꯋꯥꯁꯦ ꯇꯥꯒꯦ ꯍꯥꯏꯕ꯭ꯔꯥ ꯇꯥꯔꯣꯏ ꯍꯥꯏꯕ꯭ꯔꯥ?" "ꯀꯩ ꯋꯥꯅꯣ ꯇꯥꯎ ꯍꯥꯏꯔꯤꯕꯣ?" ꯅꯪ ꯃꯗꯨꯒꯤ ꯄꯈ꯭ꯔꯥ ꯅꯨꯄꯥ ꯑꯗꯣ ꯂꯥꯞꯊꯣꯛꯅꯒꯦ ꯍꯥꯏꯕ꯭ꯔꯥ? ꯅꯠꯇ꯭ꯔꯒꯅ ꯏꯃꯥꯅ ꯈꯥꯕꯩ ꯈꯔ ꯁꯥꯔꯒ ꯑꯣꯠꯄꯗꯣ ꯄꯥꯝꯕ꯭ꯔꯥ? ꯍꯣꯏꯅꯦ, ꯏꯃꯥꯅ ꯍꯧꯖꯤꯛ ꯑꯣꯠꯂꯒ ꯍꯌꯦꯡꯋꯥꯏ ꯅꯆꯥꯅꯨꯄꯤꯁꯦ ꯃꯤꯒꯤ ꯏꯃꯨꯡꯗꯨꯗ ꯋꯥꯔꯨꯒꯗꯕ ꯈꯛꯇꯅꯤ꯫ ꯏꯃꯥꯗꯗꯤ ꯇꯥꯏꯅꯕ ꯉꯝꯍꯧꯗ꯭ꯔꯕꯅꯤꯅ ꯑꯉꯝꯕ ꯑꯩꯉꯣꯟꯗ ꯇꯥꯏꯅꯔꯛꯇꯣꯏꯕ꯫ ꯅꯆꯥꯅꯨꯄꯤ ꯋꯥꯍꯟꯕ ꯄꯥꯝꯂꯕꯗꯤ ꯏꯃꯥꯅ ꯇꯧꯒꯦ ꯈꯜꯂꯤꯕ ꯊꯕꯛꯇꯣ ꯀꯩꯁꯨ ꯑꯀꯥꯏꯕ ꯂꯩꯇꯦ, ꯇꯧꯕꯤꯌꯨ ꯌꯥꯅꯤ꯫ ꯍꯥꯏ, ꯃꯁꯤꯕꯨ ꯀꯩꯅꯣꯅꯦꯍꯦ? ꯅꯪꯕꯨ ꯍꯌꯦꯡꯋꯥꯏ ꯉꯝꯃꯤ ꯍꯥꯏꯗꯅ ꯑꯣꯠꯂꯅꯤ ꯈꯪꯉꯕ ꯅꯨꯄꯥ ꯑꯗꯨꯗ ꯅꯌꯨꯝ ꯄꯥꯟꯒꯦ ꯍꯥꯏꯗꯅ ꯑꯗꯨꯝ ꯈꯜꯂꯤꯕ꯭ꯔꯥꯕ ꯅꯪꯕꯣ? ꯍꯣ, ꯑꯣꯠꯀꯗꯣꯏꯗꯨꯗꯤꯅꯦ, ꯏꯃꯥꯅ ꯍꯧꯖꯤꯛ ꯈꯥꯕꯩ ꯈꯔ ꯁꯥꯔꯒ ꯑꯣꯠꯅꯤ ꯍꯥꯏꯕ ꯑꯗꯨꯒꯤ꯫ ꯀꯔꯤꯅꯣ ꯑꯩꯒꯤ ꯏꯆꯥꯁꯤꯕꯣ? ꯁꯅꯥ, ꯅꯪꯁꯦ ꯂꯩꯁꯥꯕꯤꯅꯤ꯫ ꯑꯗꯨꯁꯨ ꯇꯒꯠ ꯇꯒꯠ ꯇꯦꯛꯂꯤꯕ ꯂꯩꯁꯥꯕꯤ, ꯈꯪꯉꯕ꯭ꯔꯥ? ꯑꯗꯨꯅꯦ, ꯑꯩꯁꯨ ꯈꯪꯉꯦ꯫ ꯑꯗꯨꯗꯅꯦ ꯑꯩꯅ ꯅꯣꯏ ꯅꯇꯩ ꯅꯅꯥꯎꯁꯦ ꯌꯥꯝ ꯉꯛꯏꯁꯦ꯫ ꯂꯩꯁꯥꯕꯤ ꯑꯩꯅ ꯅꯨꯄꯥ ꯀꯣꯏꯕꯗ ꯅꯣꯏ ꯅꯇꯩ ꯅꯅꯥꯎꯅ ꯊꯤꯡꯉꯤꯁꯦ ꯀꯩꯒꯤꯅꯣ? ꯑꯉꯥꯡ ꯑꯣꯏꯔꯤ ꯍꯥꯏꯕꯁꯨ ꯅꯠꯇꯦ꯫ ꯍꯧꯖꯤꯛ ꯅꯨꯄꯥ ꯀꯣꯏꯍꯧꯗ꯭ꯔꯗꯤ ꯅꯆꯥꯅꯨꯄꯤꯁꯦ ꯌꯨꯝ ꯄꯥꯟꯕ ꯈꯪꯉꯔꯣꯏꯌꯦ꯫ ꯅꯣꯏ ꯑꯅꯤ ꯑꯩ ꯑꯗꯨꯝ ꯊꯥꯛꯄ ꯉꯝꯃꯗ꯭ꯔꯣ? ꯅꯪꯅ ꯅꯨꯄꯥ ꯀꯣꯏꯕꯗꯣ ꯑꯩꯈꯣꯏ ꯌꯥꯏ, ꯏꯕꯦꯝꯃ꯫ ꯑꯗꯨꯗꯤ ꯍꯧꯖꯤꯛ ꯉꯥꯡꯅꯔꯤꯕ ꯃꯌꯥꯝꯁꯤꯅ ꯀꯩꯒꯤ? ꯑꯩꯈꯣꯏꯅ ꯍꯥꯏꯗꯤꯅꯦ, ꯅꯪꯒꯤ ꯄꯈ꯭ꯔꯥꯗꯣ, ꯍꯣ, ꯅꯨꯄꯤ ꯁꯤꯈ꯭ꯔꯕ ꯄꯈ꯭ꯔꯥꯗꯣ, ꯑꯗꯨꯗꯗꯤ ꯀꯣꯏꯒꯅꯨ ꯍꯥꯏꯕ꯫ ꯄꯥꯈꯪ ꯀꯣꯏꯌꯨ, ꯄꯥꯈꯪ꯫ ꯄꯈ꯭ꯔꯥ ꯅꯠꯇꯕ ꯄꯥꯈꯪ꯫ ꯀꯩꯅꯣꯗ, ꯐꯖꯕ ꯋꯥꯗꯧꯅ ꯄꯈ꯭ꯔꯥ ꯄꯈ꯭ꯔꯥ ꯁꯨꯝ ꯄꯜꯂꯤꯗꯣ ꯀꯩꯒꯤꯅꯣ? ꯄꯥꯕ ꯁꯤꯈ꯭ꯔꯀꯥꯟꯗ ꯏꯃꯥꯕꯨ ꯂꯨꯈ꯭ꯔꯥꯕꯤ ꯂꯨꯈ꯭ꯔꯥꯕꯤ ꯍꯥꯏꯔꯗꯤ ꯏꯃꯥ ꯅꯨꯡꯉꯥꯏꯒꯗ꯭ꯔꯣ? ꯇꯣꯝꯆꯧꯅ, ꯍꯩ, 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 ꯍꯩ ꯍꯩꯗꯤ ꯈꯪꯗꯦ, ꯍꯩ ꯍꯩ ꯈꯪꯗꯦ꯫ ꯀꯔꯤꯅꯣ ꯅꯪꯅ ꯍꯥꯏꯔꯤꯗꯨꯕꯣ? ꯄꯥꯕꯁꯨꯅꯦ, ꯉꯁꯥ ꯃꯈꯩ ꯏꯃꯥꯅ ꯉꯥꯡꯕꯗꯗꯤ ꯀꯩꯁꯨ ꯍꯥꯏꯗꯦꯅꯦ꯫ ꯆꯥꯎꯕꯤꯅ, ꯑꯩꯒꯤ ꯏꯆꯥꯁꯦ ꯑꯣꯟꯊꯣꯛꯅ ꯃꯆꯤꯟ ꯀꯜꯂꯤꯗ꯫ ꯃꯃꯥ ꯃꯄꯥꯗ ꯐꯥꯎꯕꯗ ꯄꯥꯎꯈꯨꯝ ꯋꯥꯠꯇꯦꯕꯁꯦ꯫ ꯃꯇꯥꯡ ꯃꯇꯥꯡꯒꯤ ꯍꯥꯏꯕꯗꯨꯅꯤ ꯏꯃꯥ꯫ ꯑꯩꯅ ꯈꯨꯝꯗ꯭ꯔꯒ ꯑꯩꯅ ꯂꯥꯟꯕ ꯇꯥꯗꯣꯏ ꯑꯣꯏꯔꯗꯤ ꯈꯨꯝꯕꯅ ꯐꯠꯇ꯭ꯔꯣ? ꯏꯃꯥ, ꯇꯥ ꯐꯩꯖꯥꯎꯗꯣ ꯃꯁꯥ ꯑꯍꯜ ꯅꯠꯇꯦ꯫ ꯑꯩꯁꯨ ꯈꯪꯉꯤꯅꯦ꯫ ꯆꯍꯤ ꯃꯄꯨꯡ ꯐꯥꯗ꯭ꯔꯤꯉꯩ ꯉꯟꯇꯥꯅ ꯃꯌꯨꯝ ꯄꯥꯟꯊꯣꯛꯎꯔꯦ꯫ ꯑꯗꯨꯗꯒꯤ ꯃꯆꯥ ꯑꯃ ꯀꯩ ꯑꯃ ꯌꯥꯎꯗ꯭ꯔꯤꯉꯩ ꯃꯥꯒꯤ ꯅꯨꯄꯤꯗꯣ ꯑꯃꯨꯛ ꯉꯟꯇꯥꯅ ꯁꯤꯈ꯭ꯔꯦ꯫ ꯍꯧꯖꯤꯛꯅ ꯉꯥꯎꯆꯠꯅꯔꯒ ꯂꯩꯔꯦ꯫ ꯁꯤ ꯅꯠꯇ꯭ꯔꯣ? ꯉꯥꯎꯆꯠꯅꯗꯦ ꯍꯥꯏꯕ꯫ ꯅꯣꯏꯅ ꯃꯤ ꯃꯁꯛ ꯐꯥꯎꯕ ꯐꯖꯅ ꯈꯪꯉꯝꯃꯣꯏ꯫ ꯋꯥꯔꯤ ꯈꯛꯇꯅꯤ ꯅꯣꯏꯅ ꯇꯥꯗꯣꯏꯁꯦ꯫ ꯃꯤ ꯒ꯭ꯌꯥꯟ ꯌꯥꯝ ꯇꯥꯕꯅꯦ꯫ ꯅꯣꯏꯅ ꯃꯄꯥꯟꯗꯤ ꯁꯨꯡꯊꯣꯛ ꯊꯣꯛꯇꯦ, ꯑꯗꯨꯒ ꯌꯦꯡꯉꯨ, ꯑꯩ ꯐꯖꯅ ꯍꯥꯏꯒꯦ꯫ ꯇꯥ ꯐꯩꯖꯥꯎꯁꯦ ꯃꯥꯒꯤ ꯅꯨꯄꯤ, ꯑꯩꯒꯤ ꯏꯆꯦꯗꯣ꯫" "ꯍꯩꯃꯥ, ꯀꯔꯤꯅꯣꯅꯦ ꯃꯁꯤ ꯑꯉꯥꯡꯁꯤꯕꯣ? ꯏꯆꯦꯒ ꯍꯥꯏ ꯍꯥꯏ ꯋꯥꯅꯤ꯫" "ꯑꯁ, ꯑꯝꯇ ꯃꯔꯛ ꯊꯠꯂꯛꯀꯅꯨꯕ꯫ ꯏꯆꯦꯗꯣ ꯍꯦꯛ ꯁꯤꯈꯤꯕꯗꯒꯤ ꯉꯥꯎꯆꯠꯅꯔꯒ ꯂꯩꯔꯦ꯫ ꯑꯗꯣ ꯃꯇꯝ ꯈꯔꯒꯤꯅꯤ꯫ ꯍꯧꯖꯤꯛꯇꯤ ꯍꯥꯟꯅꯗꯒꯤ ꯍꯦꯟꯅ ꯒ꯭ꯌꯥꯟ ꯌꯥꯝꯅ ꯇꯥꯔꯦ ꯍꯥꯏꯕ꯫ ꯃꯥꯅ ꯅꯨꯡꯁꯤꯖꯕ ꯃꯤꯗꯣ ꯁꯤꯈꯤꯕꯒꯤ ꯉꯥꯎꯆꯠꯅꯔꯤꯗꯨꯗꯤꯅꯦ, ꯃꯥꯒꯤ ꯅꯨꯄꯤꯗꯣ ꯌꯥꯝ ꯅꯨꯡꯁꯤꯕꯒꯤꯅꯦ ꯍꯥꯏꯕ꯫ ꯑꯗꯨꯃꯥꯏꯅ ꯅꯨꯄꯥꯗꯨꯅ ꯑꯩꯁꯦ ꯅꯨꯡꯁꯤꯕꯤꯔꯤꯅꯦ꯫ ꯅꯌꯥ ꯅꯨꯄꯥꯅ ꯑꯩ ꯅꯨꯡꯁꯤꯔꯗꯤ ꯑꯩꯁꯦ ꯅꯨꯡꯉꯥꯏꯔꯣꯏꯗ꯭ꯔꯣ? ꯅꯌꯥ ꯅꯨꯄꯥ ꯑꯐꯕ ꯑꯃ ꯐꯪꯉꯦ ꯍꯥꯏꯗꯅ ꯍꯔꯥꯎꯒꯦꯗꯤ ꯍꯥꯏꯗ꯭ꯔꯒ꯫" ꯆꯥꯎꯕꯤ ꯃꯆꯥꯅꯨꯄꯤꯗ ꯌꯦꯡꯂꯒ ꯍꯥꯏꯔꯛꯏ, "ꯅꯪꯅ ꯄꯈ꯭ꯔꯥꯗꯣ ꯑꯁꯨꯛ ꯌꯥꯝꯅ ꯄꯥꯝꯂꯤꯕꯁꯦ ꯀꯔꯤꯒꯤꯅꯣ ꯍꯥꯏꯕꯅꯤꯅꯦꯍꯦ?" "ꯍꯣ, ꯅꯨꯡꯁꯤꯕꯒꯤ, ꯈꯪꯉꯕ? ꯌꯥꯔꯣꯏ, ꯌꯥꯔꯣꯏ꯫ ꯅꯃꯥꯏ ꯏꯀꯥꯏꯕ ꯁꯨꯡꯈꯪ ꯍꯦꯛ ꯈꯪꯗꯦ ꯅꯪ꯫ ꯑꯩꯅ ꯃꯥ ꯌꯣꯛꯂꯛꯄꯗ ꯏꯀꯥꯏꯕ ꯈꯪꯗꯅꯕ ꯀꯔꯤ ꯇꯧꯈꯤꯕꯅꯣ ꯈꯪꯗꯦ꯫ ꯅꯪꯅꯦ, ꯌꯥꯝ ꯊꯨꯅ ꯂꯨꯍꯣꯡꯅꯕ ꯅꯨꯄꯥ ꯑꯃ ꯁꯤꯜꯂꯁꯤ꯫ ꯑꯗꯨ ꯅꯠꯇ꯭ꯔꯗꯤ ꯅꯪ ꯌꯥꯔꯔꯣꯏ꯫" ꯁꯅꯥꯊꯣꯏꯕꯤ ꯐꯝꯂꯝꯕꯗꯒꯤ ꯍꯧꯒꯠꯂꯛꯏ꯫ "ꯍꯣ, ꯁꯤꯟꯅꯤꯡꯂꯒ ꯁꯤꯜꯂꯣ, ꯁꯤꯟꯅꯤꯡꯗ꯭ꯔꯒ ꯇꯣꯛꯑꯣ꯫ ꯁꯤꯜꯂꯦ ꯐꯔꯦ, ꯁꯤꯟꯗ꯭ꯔꯦ ꯐꯔꯦ꯫ ꯅꯣꯏ ꯈꯛꯇꯅꯤ ꯆꯣꯞ ꯇꯧꯕ꯫" ꯑꯁꯤ ꯍꯥꯏꯔꯝꯂꯒ ꯃꯥꯗꯤ ꯏꯃꯨꯡ ꯆꯪꯈ꯭ꯔꯦ꯫ ꯆꯥꯎꯕꯤ ꯃꯆꯥꯅꯨꯄꯤꯅ ꯆꯪꯈꯤꯕꯗꯨ ꯌꯦꯡꯂꯒ ꯉꯥꯡꯗꯨꯅ ꯂꯩꯍꯧꯏ꯫ "ꯍꯥꯏ, ꯑꯁꯤ ꯌꯦꯡꯉꯨꯅꯦ ꯃꯁꯦ꯫ ꯆꯩ ꯑꯣꯟꯊꯣꯛꯅ ꯅꯤꯈ꯭ꯔꯦꯗꯀꯣ ꯑꯩꯒꯤ ꯏꯆꯥꯅꯨꯄꯤꯁꯦ꯫" ꯑꯁꯨꯝꯅ ꯃꯃꯥ ꯃꯄꯥꯅ ꯐꯅ ꯌꯥꯝꯅ ꯍꯥꯏꯔꯕꯁꯨ ꯁꯅꯥꯊꯣꯏꯕꯤ ꯃꯥꯅ ꯅꯣꯡꯃꯇ ꯑꯋꯣꯏ ꯇꯥꯅ ꯇꯥꯈꯤꯕ ꯂꯩꯇꯦ꯫ ꯃꯃꯥꯅ ꯉꯥꯡꯕꯗꯨ ꯃꯆꯤꯟ ꯈꯔ ꯈꯨꯝ, ꯃꯄꯥꯅ ꯃꯔꯩ ꯈꯔ ꯌꯦꯠꯅ, ꯃꯈꯣꯏꯁꯨ ꯃꯆꯥꯅꯨꯄꯤꯒꯤ ꯃꯑꯣꯡ ꯑꯁꯤ ꯈꯣꯏꯗꯧ ꯊꯤꯠꯂꯒ ꯇꯣꯛꯂꯕꯅꯤ꯫ ꯐꯖꯅ ꯊꯦꯝꯂꯒ ꯍꯥꯏꯔꯦ ꯌꯥꯗꯦ꯫ ꯊꯤꯅ ꯆꯩꯔꯦ ꯇꯥꯕꯤꯗꯦ, ꯁꯥꯎꯅ ꯉꯥꯡꯂꯦ, ꯃꯥꯅ ꯍꯦꯟꯅ ꯑꯗꯨꯝ ꯃꯆꯤꯟ ꯈꯨꯝꯒꯠꯂꯛꯏ꯫ ꯆꯩꯅ ꯐꯨꯔꯒꯦ ꯍꯥꯏꯔꯁꯨ ꯑꯃꯠꯇ ꯌꯥꯎꯖꯕꯤ ꯃꯆꯥꯅꯨꯄꯤꯅꯤꯅ ꯑꯗꯨꯝꯅ ꯇꯧꯕꯗꯨ ꯍꯦꯛ ꯉꯝꯗꯦ꯫ ꯃꯗꯨꯒꯤꯁꯨ ꯃꯊꯛꯇ ꯍꯧꯖꯤꯛꯇꯤ ꯆꯩ ꯊꯥꯗꯨꯅ ꯐꯨꯕꯒꯤ ꯃꯇꯝ ꯍꯦꯟꯈ꯭ꯔꯦ꯫ ꯃꯆꯥ ꯑꯁꯤ ꯂꯩꯁꯥꯕꯤ ꯃꯄꯨꯡ ꯐꯥꯔꯕꯅꯤ꯫ ꯃꯌꯨꯝ ꯃꯀꯩ ꯄꯥꯟꯕ ꯌꯥꯕꯒꯤ ꯇꯥꯟꯖꯥ ꯌꯧꯁꯤꯜꯂꯛꯂꯕꯅꯤ꯫ ꯅꯣꯡꯃꯁꯨ ꯁꯅꯥꯊꯣꯏꯕꯤ ꯃꯃꯥꯟꯅꯕꯤ ꯑꯃꯒ ꯂꯣꯏꯅꯅ ꯐꯩꯖꯥꯎꯒꯤ ꯄꯥꯠ ꯑꯗꯨꯗ ꯂꯥꯛꯏ꯫ ꯐꯩꯖꯥꯎ ꯄꯣꯠ ꯆꯩ ꯊꯥꯅꯅꯕ ꯍꯥꯏꯗꯨꯅ ꯂꯩꯕꯥꯛ ꯇꯧꯔꯒ ꯂꯩꯔꯝꯃꯤ꯫ "ꯇꯥ ꯐꯩꯖꯥꯎ!" ꯐꯩꯖꯥꯎ ꯃꯈꯣꯏꯗ ꯌꯦꯡꯂꯛꯏ꯫ "ꯑꯦ, ꯅꯣꯏ ꯂꯥꯛꯑꯕꯣ? ꯑꯁ, ꯑꯩꯒꯤ ꯐꯤꯕꯝꯁꯤꯒ!" ꯃꯥꯅ ꯍꯥꯏꯔꯤꯕ ꯑꯗꯨꯗꯤ ꯊꯕꯛ ꯁꯨꯕꯒꯤ ꯐꯤꯕꯝ ꯑꯗꯨꯗ ꯅꯨꯡꯉꯥꯏꯖꯗꯗꯨꯅ ꯍꯥꯏꯔꯤꯕꯅꯤ, ꯑꯗꯨꯕꯨ ꯃꯗꯨꯒꯨꯝꯕ ꯑꯗꯨ ꯁꯅꯥꯊꯣꯏꯕꯤꯗꯤ ꯀꯔꯤꯃꯠꯇ ꯆꯪꯕꯤꯕ ꯅꯠꯇꯦ꯫ ꯐꯠ ꯍꯦꯛꯇ ꯍꯥꯏꯔꯛꯏ, "ꯀꯩꯗꯧꯔꯦ ꯍꯥꯏꯕꯅꯣ ꯐꯤꯔꯣꯜꯅ? "ꯑꯁ, ꯀꯩꯁꯨ ꯇꯧꯗꯦꯗ, ꯁꯨꯝ ꯃꯣꯠꯄꯁꯤꯗ ꯍꯥꯏꯔꯤꯅꯤ꯫" "ꯑꯦ, ꯊꯕꯛ ꯁꯨꯕꯗ ꯑꯃꯣꯠꯄ ꯐꯤꯔꯣꯜ ꯁꯦꯠꯇ꯭ꯔꯗꯤ ꯐꯩꯖꯣꯝ ꯄꯨꯝꯌꯥꯠ ꯁꯦꯠꯂꯒ ꯊꯕꯛ ꯁꯨꯒꯦ ꯍꯥꯏꯔꯣ ꯅꯪꯕꯣ?" "ꯑꯁ, ꯑꯗꯨꯒꯤ ꯅꯠꯇꯦꯕ, ꯅꯪꯅ ꯍꯦꯛ ꯉꯥꯡꯊꯣꯔꯛꯄꯁꯤꯃ꯫ ꯅꯨꯡꯁꯥꯗ ꯂꯩꯒꯅꯨ, ꯅꯀꯣꯛ ꯉꯥꯎꯔꯅꯤ, ꯎꯔꯨꯝꯁꯤꯗ ꯂꯩꯌꯨ꯫" ꯅꯨꯄꯤ ꯑꯅꯤꯗꯨ ꯍꯩꯅꯧ ꯄꯥꯝꯕꯤ ꯑꯃ ꯍꯧꯔꯤꯕ ꯑꯗꯨꯒꯤ ꯎꯔꯨꯝ ꯑꯗꯨꯗ ꯐꯝꯊꯩ꯫ "ꯊꯕꯛꯇꯣ ꯂꯦꯞꯀꯅꯣ, ꯑꯩ ꯁꯤꯗ ꯑꯗꯨꯝ ꯐꯝꯃꯒ ꯂꯩꯒꯦ꯫" "ꯅꯨꯡꯉꯥꯏꯒꯗ꯭ꯔꯣ?" "ꯀꯩꯅꯣ? ꯑꯩꯅ ꯍꯥꯏꯔꯤꯕ ꯋꯥꯁꯤꯗ ꯑꯃꯨꯛ ꯅꯨꯡꯉꯥꯏꯒꯗ꯭ꯔꯥ ꯍꯪꯉꯛꯏꯗꯨꯕꯣ? ꯑꯩꯅꯅꯦ, ꯊꯕꯛ ꯁꯨꯔꯒ ꯂꯩꯌꯨ ꯍꯥꯏꯔꯤꯁꯦ ꯅꯨꯡꯉꯥꯏꯔꯣꯏꯗꯕ ꯑꯣꯏꯔꯗꯤ ꯀꯩꯗꯧ ꯍꯥꯏꯗꯣꯔꯤꯒꯦ ꯑꯩꯕꯣ?" "ꯑꯁ, ꯅꯪꯁꯤꯗꯤ ꯏꯕꯦꯝꯃ꯫ ꯍꯣ ꯍꯣ, ꯂꯩꯔꯣ ꯂꯩꯔꯣ, ꯑꯩꯁꯨ ꯁ꯭ꯋꯥꯏꯁꯦ ꯑꯝꯇ ꯂꯣꯏꯁꯤꯟꯈꯤꯒꯦ꯫" ꯑꯁꯤ ꯍꯥꯏꯔꯒ ꯐꯩꯖꯥꯎꯁꯨ ꯊꯕꯛ ꯁꯨꯔꯒ ꯂꯩꯈ꯭ꯔꯦ꯫ ꯐꯩꯖꯥꯎ ꯑꯁꯤ ꯅꯍꯥ ꯑꯣꯏꯔꯤꯉꯩ ꯃꯇꯝꯗ ꯈꯔ ꯑꯗꯨ ꯉꯥꯎꯁꯤꯟꯅꯔꯝꯃꯤ꯫ ꯅꯨꯄꯤꯁꯨ ꯌꯥꯝꯅ ꯉꯟꯅ ꯊꯤꯈꯤ꯫ ꯃꯃꯥ ꯃꯄꯥ ꯃꯥꯒꯤ ꯈꯟꯕꯗ ꯃꯊꯥ ꯌꯥꯝꯅ ꯁꯥꯈꯤꯕꯅꯤ꯫ ꯅꯨꯄꯤꯗꯨꯁꯨ ꯂꯨꯍꯣꯡꯕ ꯆꯍꯤ 1 ꯍꯦꯜꯂꯛꯄ ꯑꯗꯨꯗ ꯌꯥꯝꯅ ꯀꯟꯅ ꯅꯥꯗꯨꯅ ꯂꯩꯈꯤꯗꯕꯅꯤ꯫ ꯅꯨꯄꯤ ꯂꯩꯈꯤꯗꯕ ꯃꯇꯝꯗ ꯐꯩꯖꯥꯎ ꯑꯉꯥꯎꯕ ꯑꯣꯏꯈꯤ꯫ ꯆꯥꯒꯅꯤ ꯊꯛꯀꯅꯤ ꯍꯥꯏꯕ ꯑꯃꯠꯇ ꯈꯪꯗꯦ꯫ ꯑꯗꯨꯕꯨ ꯃꯍꯥꯛ ꯃꯤꯑꯣꯏꯕꯅꯤ꯫ ꯃꯃꯥꯅ ꯀꯞꯇꯨꯅ ꯃꯆꯥꯅꯨꯄꯥꯕꯨ ꯒ꯭ꯌꯥꯟ ꯇꯥꯍꯜꯂꯛꯄꯗꯒꯤ ꯃꯤꯑꯣꯏꯕꯒꯤ ꯁꯪꯁꯥꯔ ꯑꯁꯤꯗ ꯃꯍꯥꯛ ꯑꯃꯨꯛ ꯍꯜꯂꯛꯄꯅꯤ꯫ ꯃꯁꯤꯗꯒꯤ ꯁꯅꯥꯊꯣꯏꯕꯤ ꯊꯦꯡꯅꯕꯅꯤ꯫ ꯁꯅꯥꯊꯣꯏꯕꯤꯁꯨ ꯃꯥꯒꯤ ꯍꯧꯈꯤꯕ ꯋꯥꯔꯤ ꯈꯪꯏ꯫ ꯑꯗꯨꯕꯨ ꯍꯧꯈꯤꯕ ꯋꯥꯔꯤ ꯑꯗꯨꯅ ꯐꯩꯖꯥꯎꯕꯨ ꯃꯥꯅ ꯊꯥꯗꯣꯛꯄ ꯇꯧꯈꯤꯗꯦ꯫ ꯍꯧꯖꯤꯛꯇꯤ ꯐꯩꯖꯥꯎ ꯒ꯭ꯌꯥꯟ ꯌꯥꯝꯅ ꯇꯥꯔꯦ, ꯃꯇꯝ ꯑꯔꯦꯝꯕꯗ ꯃꯥꯡꯍꯟꯗ꯭ꯔꯦ, ꯁꯨꯕ ꯅꯣꯝꯕ ꯌꯥꯝꯅ ꯀꯜꯂꯤ ꯑꯃꯗꯤ ꯊꯕꯛꯁꯨ ꯌꯥꯝꯅ ꯍꯩꯔꯝꯃꯤ꯫ ꯑꯗꯨꯕꯨ ꯆꯥꯎꯕꯤ ꯑꯃꯗꯤ ꯇꯣꯝꯆꯧꯅ ꯈꯪꯕ ꯑꯁꯤ ꯐꯩꯖꯥꯎꯒꯤ ꯍꯧꯖꯤꯛ ꯑꯣꯏꯔꯤꯕ ꯃꯑꯣꯡ ꯑꯁꯤ ꯅꯠꯇꯕ ꯍꯥꯟꯅꯒꯤ ꯃꯑꯣꯡ ꯑꯗꯨꯅꯤ꯫ ꯍꯥꯟꯅ ꯑꯗꯨꯝꯅ ꯇꯧꯈꯤꯕ ꯃꯔꯝꯅ ꯍꯧꯖꯤꯛꯁꯨ ꯃꯗꯨꯒꯤ ꯃꯑꯣꯡ ꯑꯗꯨ ꯑꯗꯨꯝ ꯇꯧꯔꯝꯒꯅꯤ ꯍꯥꯏꯅ ꯃꯈꯣꯏꯒꯤ ꯋꯥꯈꯜꯅ ꯈꯟꯕꯅꯤ꯫ ꯃꯁꯤꯅꯅꯤ ꯃꯆꯥꯅꯨꯄꯤꯅ ꯐꯩꯖꯥꯎꯒ ꯃꯔꯤ ꯂꯩꯅꯕ ꯃꯇꯝꯗ ꯃꯈꯣꯏ ꯑꯅꯤꯅ ꯌꯥꯅꯤꯡꯗ꯭ꯔꯤꯕ ꯑꯁꯤ꯫ ꯁꯅꯥꯊꯣꯏꯕꯤ ꯐꯝꯂꯒ ꯋꯥꯔꯤ ꯑꯗꯨꯝ ꯁꯥꯏ꯫ ꯊꯕꯛꯀꯤ ꯃꯔꯝꯗ ꯑꯃꯗꯤ ꯄꯥꯠꯀꯤ ꯃꯔꯝꯗ ꯋꯥꯔꯤ ꯋꯥꯇꯥꯏ ꯁꯥꯔꯒ ꯁꯅꯥꯊꯣꯏꯕꯤ ꯃꯌꯨꯝꯗ ꯑꯃꯨꯛ ꯍꯜꯂꯛꯏ꯫ ꯃꯌꯨꯝ ꯍꯦꯛ ꯌꯧꯕꯒ ꯊꯣꯡꯖꯤꯜ ꯀꯥꯟꯁꯤꯜꯂꯛꯄꯗ ꯃꯃꯥꯅ ꯍꯪꯂꯛꯏ, "ꯅꯪ ꯀꯥꯏ ꯆꯠꯂꯨꯏ? ꯍꯥ? ꯀꯗꯥꯏ ꯆꯠꯂꯨꯒꯦ?" "ꯀꯩꯗꯧꯔꯒꯦ ꯏꯃꯥ? ꯑꯩꯅ ꯀꯔꯤ ꯑꯁꯣꯏꯕ ꯊꯕꯛ ꯑꯃꯨꯛ ꯇꯧꯔꯝꯃꯒꯦ?" "ꯍꯩ, ꯊꯕꯛ ꯑꯁꯣꯏꯕ ꯇꯧꯔꯝꯃꯦ ꯍꯥꯏꯕ ꯅꯠꯇꯦ꯫ ꯅꯪ ꯀꯗꯥꯏ ꯆꯠꯂꯨꯒꯦꯅ ꯍꯪꯕꯅꯤ ꯑꯩꯒꯤꯁꯦ꯫" "ꯑꯩꯗꯣ ꯅꯣꯏ ꯅꯌꯥ ꯅꯨꯄꯥ ꯄꯈ꯭ꯔꯥꯗꯣ ꯑꯗꯨꯒꯤ ꯃꯅꯥꯛꯇ ꯆꯠꯂꯨꯕ꯫" ꯑꯁꯤ ꯍꯥꯏꯔꯒ ꯐꯦꯠ ꯍꯥꯏꯗꯣꯛꯇꯨꯅ ꯃꯥꯒꯤ ꯐꯃꯨꯡ ꯂꯩꯔꯤꯕ ꯀꯥ ꯑꯗꯣꯝꯗ ꯆꯪꯈ꯭ꯔꯦ꯫ ꯆꯥꯎꯕꯤ ꯋꯥꯈꯜ ꯈꯜꯂꯤ꯫ "ꯑꯩꯒꯤ ꯏꯆꯥꯁꯤꯗꯤ ꯇꯁꯦꯡ ꯇꯁꯦꯡꯅ ꯉꯥꯎꯔꯦꯗꯅ꯫ ꯃꯁꯦ ꯑꯇꯣꯞꯄ ꯅꯨꯄꯥ ꯑꯃꯗ ꯊꯨꯅ ꯂꯨꯍꯣꯡꯊꯣꯛꯄꯤꯗ꯭ꯔꯕꯗꯤ ꯌꯥꯔꯔꯣꯏ꯫ ꯃꯁꯤ ꯌꯥꯔꯣꯏꯗꯧꯔꯤ꯫ ꯑꯩꯅ ꯈꯤꯇꯪ ꯊꯨꯅ ꯑꯐꯕ ꯅꯨꯄꯥ ꯑꯃ ꯁꯤꯜꯂꯒ ꯂꯨꯍꯣꯡꯅꯕ ꯁꯤꯟꯗ꯭ꯔꯕꯗꯤ, ꯃꯗꯨꯒꯤ ꯈꯣꯡꯒꯨꯜ ꯇꯥꯗꯕ ꯅꯨꯄꯥ ꯑꯗꯨꯒꯤ ꯃꯅꯥꯛꯇ ꯏꯆꯥꯅꯨꯄꯤ ꯂꯩꯈ꯭ꯔꯕꯗꯤ ꯅꯨꯡꯉꯥꯏꯐꯝ ꯈꯪꯂꯔꯣꯏ꯫ ꯃꯁꯤꯗꯤ ꯀꯥꯟꯅꯗꯦ꯫ ꯍꯣꯔꯦꯟ ꯃꯈꯣꯏ ꯃꯄꯥꯒ ꯋꯥ ꯍꯦꯛꯇ ꯇꯥꯟꯅꯔꯒꯦ꯫" ꯑꯁꯨꯝꯅ ꯃꯆꯥꯅꯨꯄꯤꯒꯤ ꯃꯇꯥꯡꯗ ꯆꯥꯎꯕꯤ ꯑꯃꯗꯤ ꯇꯣꯝꯆꯧ ꯑꯗꯨ ꯋꯥ ꯈꯟꯅꯔꯝꯃꯤ꯫ "ꯅꯠꯇꯦ, ꯅꯪꯒꯤ ꯅꯆꯥꯅꯨꯄꯤꯁꯤꯒꯤ ꯃꯑꯣꯡꯁꯤꯒ ꯅꯪꯅ ꯁꯤꯟꯒꯗꯧꯔꯤꯕ ꯊꯕꯛ ꯑꯁꯤꯕꯨ ꯌꯥꯒꯗ꯭ꯔꯅꯦ? ꯀꯣꯟꯅ ꯑꯩꯈꯣꯏ ꯑꯅꯤ ꯑꯣꯏꯅ ꯃꯤꯒꯤ ꯃꯃꯥꯡꯗ ꯆꯣꯞꯍꯧꯅꯤꯀꯣ꯫" ꯇꯣꯝꯆꯧꯅ ꯍꯥꯏꯔꯛꯄ ꯋꯥꯅꯤ꯫ ꯃꯍꯥꯛꯀꯤ ꯋꯥꯗꯣ ꯆꯥꯎꯕꯤꯅ ꯀꯟꯊꯠꯂꯒ ꯍꯥꯏꯔꯛꯏ, "ꯃꯥꯅ ꯌꯥꯗꯦ ꯍꯥꯏꯗꯅ ꯌꯥꯔꯤꯕ꯭ꯔꯣ? ꯑꯩꯈꯣꯏꯅ ꯁꯤꯜꯂꯤꯕꯁꯦ ꯃꯥꯒꯤ ꯐꯅꯕ ꯅꯠꯇ꯭ꯔꯣ? ꯍꯌꯦꯡꯋꯥꯏ ꯑꯩꯈꯣꯏ ꯆꯣꯞꯄ ꯌꯥꯗꯦ ꯍꯦꯛ ꯍꯥꯏꯕꯗ ꯃꯥꯅꯦ ꯃꯁꯥꯅ ꯑꯗꯨꯝ ꯌꯥꯔꯛꯀꯗꯕ ꯂꯩꯔꯕꯅꯤ꯫" "ꯃꯃꯥ, ꯅꯆꯥꯅꯨꯄꯤ ꯑꯁꯤꯅ ꯃꯁꯥꯅ ꯌꯥꯗꯅ ꯋꯥꯔꯧꯅ ꯌꯨꯝꯗꯒꯤ ꯆꯠꯈꯤꯕꯗꯣ ꯅꯪ ꯑꯩꯕꯨ ꯅꯨꯡꯉꯥꯏꯒꯗ꯭ꯔꯣ? ꯏꯆꯥꯁꯦ ꯃꯊꯟꯇꯅꯤ꯫ ꯃꯊꯛꯇ ꯑꯃ ꯃꯈꯥꯗ ꯑꯃ ꯂꯩꯕ ꯅꯠꯇꯦ꯫ ꯃꯊꯟꯇ ꯑꯣꯏꯕꯒꯤꯅꯦ ꯑꯩꯅ ꯋꯥꯔꯤꯁꯦ꯫ ꯃꯥꯅ ꯑꯩꯈꯣꯏꯗ ꯋꯥꯔꯧꯒꯦꯅ ꯋꯥꯔꯧꯕꯗ ꯂꯨꯍꯣꯡꯕ ꯅꯨꯃꯤꯠꯇꯨꯃꯛꯅꯤ꯫ ꯂꯨꯍꯣꯡꯕ ꯅꯨꯃꯤꯠꯇꯣ ꯍꯦꯛ ꯋꯥꯔꯧꯔꯒ ꯃꯈꯥ ꯇꯥꯕ ꯃꯥꯒꯤ ꯄꯨꯟꯁꯤꯗꯣ ꯅꯨꯡꯉꯥꯏꯕ꯫ ꯑꯗꯨ ꯅꯠꯇ꯭ꯔꯒ ꯂꯨꯍꯣꯡꯕ ꯅꯨꯃꯤꯠꯇꯣ ꯋꯥꯔꯧꯗ꯭ꯔꯒ ꯃꯥꯒꯤ ꯄꯨꯟꯁꯤꯗꯣ ꯑꯗꯨꯝ ꯋꯥꯍꯧꯕ꯫ ꯀꯔꯝꯕꯅ ꯐꯒꯦ ꯃꯈꯣꯏ ꯃꯄꯥ?" "ꯈꯪꯗ꯭ꯔꯦꯗ꯫ ꯅꯈꯣꯏ ꯅꯃꯥ ꯅꯆꯥꯒꯤ ꯃꯑꯣꯡꯁꯤꯗꯤꯅꯦ, ꯀꯔꯤꯕꯨ ꯍꯥꯏꯒꯗꯧꯔꯤꯕꯅꯣ? ꯑꯗꯨꯕꯨ ꯅꯆꯥꯅꯨꯄꯤꯁꯦ ꯃꯆꯤꯡ ꯀꯩꯅꯣꯝ ꯇꯧꯕꯅꯤ꯫ ꯅꯪ ꯃꯥꯒ ꯋꯥ ꯑꯃꯨꯛꯇꯗꯤ ꯇꯥꯅꯧ꯫" "ꯅꯠꯇꯦ, ꯀꯔꯤ ꯃꯇꯥꯡꯗꯅꯣ ꯑꯩꯅ ꯋꯥ ꯇꯥꯟꯅꯗꯣꯏꯁꯦ? ꯃꯈꯣꯏ ꯃꯄꯥ, ꯃꯇꯝ ꯀꯌꯥꯗꯤ ꯀꯨꯏꯔꯦ ꯑꯩꯅ ꯃꯥꯒ ꯉꯥꯡꯅꯔꯒ ꯂꯥꯛꯏꯁꯦ꯫ ꯍꯧꯖꯤꯛꯇꯤ ꯃꯇꯝ ꯍꯦꯜꯂꯦ꯫ ꯂꯨꯍꯣꯡꯕꯁꯦ ꯈꯤꯇ ꯊꯨꯕ ꯄꯥꯝꯃꯤ꯫ ꯑꯩꯅꯦ, ꯏꯌꯥ ꯅꯨꯄꯥ ꯃꯇꯤꯛ ꯆꯥꯕ ꯊꯤꯕ ꯍꯧꯔꯕꯅꯤꯀꯣ꯫" ꯇꯁꯦꯡꯅꯃꯛ ꯆꯥꯎꯕꯤ ꯃꯆꯥꯅꯨꯄꯤꯒꯤꯗꯃꯛꯇ ꯅꯨꯄꯥ ꯊꯤꯕ ꯍꯧꯔꯦ꯫ "ꯇꯣꯝꯕꯤꯌꯥ, ꯅꯪꯕꯨ ꯑꯩꯒꯤ ꯏꯆꯥ ꯑꯁꯤꯒꯤ ꯅꯨꯄꯥ ꯑꯐꯕ ꯑꯃꯈꯛꯇ ꯁꯦꯝꯃꯛꯎꯅꯦꯍꯦ꯫" "ꯍꯩꯃꯥ, ꯀꯩꯅꯣ ꯍꯥꯏꯁꯤꯕꯨ ꯏꯆꯦ? ꯅꯆꯥꯅꯨꯄꯤꯗꯣ ꯅꯨꯄꯥ ꯑꯝꯇ ꯀꯣꯏꯗ꯭ꯔꯕꯣ?" "ꯍꯣ, ꯀꯣꯏꯌꯦ, ꯄꯥꯈ꯭ꯔꯥ ꯑꯃ ꯀꯣꯏꯔꯤꯌꯦ꯫ ꯑꯗꯨꯗꯅꯦ, ꯑꯩꯈꯣꯏꯅꯗꯤ ꯃꯥꯅ ꯋꯥꯅꯤ ꯍꯥꯏꯗꯅ ꯍꯥꯏꯕꯤꯔꯤꯕ꯫ ꯑꯗꯣ ꯃꯥꯅ ꯇꯥꯗꯦ꯫ ꯑꯇꯣꯞꯄ ꯑꯃ ꯀꯣꯏꯔꯣ ꯍꯥꯏꯕꯁꯨ ꯃꯥꯅ ꯌꯥꯗꯦ꯫ ꯉꯥꯡꯅꯕ ꯌꯥꯝ ꯋꯥꯏꯗ ꯇꯣꯝꯕꯤ ꯑꯩꯒꯤ ꯏꯆꯥꯁꯦ꯫ ꯑꯗꯨꯕꯨꯅꯦ, ꯃꯥꯅ ꯌꯥꯗꯦ ꯍꯥꯏꯗꯅ ꯃꯥꯅ ꯁꯨꯝ ꯉꯝꯍꯜꯂꯕꯗꯤ ꯏꯆꯥꯁꯦ ꯍꯌꯦꯡꯋꯥꯏ ꯁꯣꯏꯗꯅ ꯋꯥꯍꯧꯔꯅꯤ꯫ ꯑꯗꯨꯅ ꯑꯊꯨꯕꯗ ꯃꯥꯒꯤ ꯅꯨꯄꯥ ꯑꯃ ꯌꯥꯝꯅ ꯊꯨꯅ ꯊꯤꯕꯤꯗꯕ ꯌꯥꯗꯦ꯫" "ꯅꯨꯄꯥꯒꯤꯗꯤꯅꯦ, ꯃꯌꯥꯝ ꯑꯃ ꯂꯩ ꯏꯆꯦ꯫ ꯑꯩꯒꯤ ꯌꯨꯝꯂꯣꯟꯅꯕꯗꯁꯨ ꯑꯉꯥꯡ ꯄꯥꯈꯪ ꯌꯥꯝꯅ ꯐꯕ ꯑꯃ ꯂꯩꯌꯦ꯫" "ꯀꯩꯅꯣ ꯍꯥꯏꯁꯤꯕꯣ? ꯀꯃꯥꯏ ꯇꯧꯒꯦ ꯅꯪꯕꯣ? ꯅꯠꯇꯦ, ꯃꯃꯥ ꯃꯄꯥꯒꯗꯤ ꯂꯣꯏꯅ ꯁꯨꯅ ꯂꯩꯔꯤꯕ꯭ꯔꯣ?" "ꯃꯃꯥ ꯃꯄꯥ ꯂꯣꯏꯅ ꯁꯨꯅ ꯂꯩꯔꯤ꯫ ꯍꯧꯖꯤꯛꯀꯤ ꯑꯉꯥꯡꯁꯦ ꯄꯥꯈꯪ ꯃꯆꯥꯅꯤ꯫ ꯄꯥꯈꯪꯅꯤ ꯍꯥꯏꯖꯕꯩ ꯋꯥꯅꯤ, ꯌꯨꯝ ꯀꯩ ꯄꯥꯟꯕꯒꯤ ꯃꯇꯝꯒꯗꯤ ꯌꯧꯁꯤꯜꯂꯛꯑꯕꯅꯤ꯫ ꯃꯃꯥ ꯃꯄꯥꯒꯤ ꯑꯃꯇꯪ ꯄꯣꯛꯆꯕ ꯃꯆꯥꯅꯤ꯫ ꯁꯦꯜ ꯊꯨꯝꯒꯗꯤꯅꯦ ꯄꯥꯏꯈ꯭ꯔꯕꯖꯥꯠꯅꯤ ꯏꯆꯦ꯫" "ꯇꯣꯝꯕꯤ, ꯏꯆꯦꯒꯤꯗꯤ ꯁꯦꯜ ꯊꯨꯝ ꯄꯥꯏꯕ ꯄꯥꯏꯗꯕ ꯀꯥ ꯍꯦꯟꯅ ꯊꯣꯏꯗꯣꯛꯇꯦ꯫ ꯁꯤꯃꯛꯅꯅꯦ ꯐꯤꯕꯝ ꯆꯥꯗ꯭ꯔꯁꯨ ꯐꯠꯇꯦ꯫ ꯑꯩꯅ ꯄꯥꯝꯕꯗꯤ ꯑꯉꯥꯡ ꯃꯁꯥꯗꯣ ꯌꯥꯝꯅ ꯐꯕ, ꯏꯆꯥꯅꯨꯄꯤ ꯑꯁꯤꯅ ꯍꯌꯦꯡꯋꯥꯏ ꯂꯩꯍꯧꯕ ꯃꯇꯝꯗ ꯌꯥꯝꯅ ꯅꯨꯡꯉꯥꯏꯅ ꯂꯩꯍꯧꯒꯗꯕ ꯃꯐꯝ ꯑꯗꯨ ꯄꯥꯝꯃꯤ꯫" "ꯏꯆꯦ, ꯑꯉꯥꯡꯗꯨꯁꯨ ꯌꯥꯝ ꯐꯩ ꯍꯥꯏꯕ꯫ ꯃꯃꯥ ꯃꯄꯥ ꯁꯦꯜ ꯊꯨꯝ ꯄꯥꯏꯕ ꯈꯛꯇ ꯅꯠꯇꯦ, ꯑꯉꯥꯡ ꯃꯁꯥ ꯌꯥꯝꯅ ꯐꯩ ꯍꯥꯏ ꯋꯥꯅꯤ ꯏꯆꯦ ꯅꯪꯕꯣ꯫" "ꯑꯉꯥꯡ ꯃꯁꯥ ꯌꯥꯝ ꯐꯩ ꯍꯥꯏꯕ? ꯑꯗꯣ ꯃꯥ ꯃꯁꯥꯗꯤ ꯍꯧꯖꯤꯛ ꯀꯔꯤ ꯀꯔꯤ ꯍꯣꯠꯅꯔꯤꯒꯦ?" "ꯑꯩꯁꯨ ꯀꯥ ꯍꯦꯟꯅ ꯊꯣꯏꯗꯣꯛꯄ ꯑꯀꯨꯞꯄ ꯃꯔꯣꯜꯗꯤ ꯈꯪꯗꯦ꯫ ꯑꯗꯨꯕꯨ ꯀꯔꯤ ꯑꯍꯦꯟꯕꯕꯨ ꯇꯧꯗꯣꯏꯅꯣ? ꯃꯄꯥꯒꯤ ꯃꯔꯜ ꯃꯊꯨꯝ ꯃꯌꯥꯝ ꯑꯗꯨ ꯁꯦꯟꯅꯔꯒ ꯂꯩꯔꯝꯗꯣꯏꯅꯤ꯫" "ꯑꯗꯨꯗꯤꯅꯦ ꯇꯣꯝꯕꯤ, ꯍꯧꯖꯤꯛ ꯅꯪꯅ ꯍꯥꯏꯔꯤꯕ ꯑꯉꯥꯡꯗꯣ ꯑꯩꯒ ꯑꯝꯇ ꯈꯪꯅꯍꯜꯂꯨ꯫ ꯑꯉꯥꯡ ꯑꯗꯣ ꯃꯑꯣꯡ ꯌꯦꯡꯂꯒ ꯃꯈꯥ ꯇꯥꯕ ꯑꯩꯒꯤ ꯏꯆꯥꯅꯨꯄꯤ ꯑꯁꯤꯒ ꯊꯦꯡꯅꯅꯕꯗꯣ ꯑꯩ ꯑꯗꯨꯝ ꯁꯤꯜꯂꯛꯑꯒꯦ ꯀꯣꯟꯅ꯫ ꯍꯟꯗꯛꯀꯤ ꯃꯇꯥꯡ ꯑꯁꯤꯗꯅꯦ, ꯏꯆꯦꯒꯤ ꯃꯇꯦꯡꯁꯦ ꯅꯪꯅ ꯈꯔ ꯄꯥꯡꯉꯨꯀꯣ꯫" "ꯄꯥꯡꯗ꯭ꯔꯗꯤ ꯀꯩꯅꯣ ꯏꯆꯦ, ꯏꯆꯦꯒꯤꯕꯨ ꯅꯅꯥꯎ ꯁꯨꯡꯁꯣꯏ ꯁꯣꯏꯍꯜꯂꯣꯏꯁꯦ꯫" ꯃꯥꯅ ꯁꯤꯜꯂꯤꯕ ꯄꯥꯎꯗꯨ ꯐꯅ ꯂꯣꯟꯅ ꯊꯨꯞꯅ ꯁꯤꯟꯕꯅꯦ, ꯑꯗꯨꯕꯨ ꯃꯆꯥꯅꯨꯄꯤꯒꯤ ꯅꯥꯀꯣꯡ ꯍꯦꯛꯇ ꯌꯧꯔꯒ ꯂꯩꯔꯝꯃꯤ꯫ ꯃꯃꯥꯅ ꯑꯗꯨꯝꯅ ꯍꯦꯛ ꯇꯧꯁꯤꯜꯂꯛꯄ ꯑꯗꯨꯗꯗꯤ ꯁꯅꯥꯊꯣꯏꯕꯤ ꯆꯥꯟꯅꯅ ꯌꯥꯝꯅ ꯁꯥꯎꯔꯦ꯫ ꯆꯥꯛꯈꯨꯝ ꯑꯗꯨꯗ ꯃꯃꯥ ꯃꯆꯥ ꯐꯝꯂꯒ ꯃꯔꯩ ꯌꯦꯠꯅꯔꯤ꯫ ꯃꯃꯥ ꯃꯆꯥꯒꯤ ꯃꯔꯩ ꯑꯗꯨꯅ ꯇꯣꯝꯆꯧꯅ ꯃꯥꯒꯤ ꯀꯥꯗ ꯂꯩꯗꯨꯅ ꯇꯥꯔꯤ꯫ "ꯍꯩ, ꯋꯥ ꯌꯥꯝ ꯉꯥꯡꯉꯛꯀꯅꯨ꯫ ꯑꯩꯅ ꯁꯤꯜꯂꯤꯁꯦ ꯅꯪꯒꯤ ꯐꯅꯅꯕꯅꯤ ꯈꯪꯉꯕ? ꯏꯃꯥ, ꯀꯩꯗꯅꯣ ꯐꯗꯣꯏꯁꯦ ꯍꯥꯏꯕ? ꯍꯩ, ꯅꯪ ꯄꯈ꯭ꯔꯥ ꯑꯗꯨꯗ ꯂꯩꯔꯒ ꯀꯔꯤꯅꯣ ꯅꯪꯅ ꯅꯨꯡꯉꯥꯏꯗꯣꯏꯁꯦ, ꯍꯥ? ꯏꯃꯥ, ꯄꯈ꯭ꯔꯥꯗꯣ, ꯍꯥꯟꯅꯒꯤ ꯄꯈ꯭ꯔꯥꯗꯣ ꯑꯣꯏꯗ꯭ꯔꯦ ꯍꯥꯏꯕ꯫ ꯍꯧꯖꯤꯛ ꯊꯕꯛ ꯏꯪꯈꯥꯡ ꯁꯨ ꯅꯣꯝꯗꯅ ꯀꯟꯅ ꯍꯣꯠꯅꯔꯤꯌꯦ꯫ ꯃꯁꯥꯒꯤ ꯄꯥꯠꯀ ꯂꯩꯔꯗꯅ, ꯌꯦꯟ ꯉꯥꯅꯨ ꯂꯣꯏꯗꯅ, ꯑꯗꯒꯤ ꯏꯟꯁꯥꯡ ꯅꯥꯄꯤ ꯃꯌꯥꯝ ꯑꯃ ꯊꯥꯔꯒ ꯊꯕꯛ ꯁꯨꯕ ꯅꯣꯝꯕ ꯌꯥꯝꯅ ꯀꯜꯂꯦ ꯍꯥꯏꯕ꯫ ꯒ꯭ꯌꯥꯟꯁꯨ ꯌꯥꯝ ꯇꯥꯏꯌꯦ꯫ ꯑꯩꯅ ꯍꯥꯏꯕꯁꯨ ꯑꯗꯨꯝ ꯌꯥꯏ꯫ ꯑꯩꯕꯨꯁꯨ ꯌꯥꯝ ꯅꯨꯡꯁꯤꯕꯤ ꯍꯥꯏꯕ꯫" "ꯍꯩ, ꯇꯥꯅꯤꯡꯗꯦ꯫ ꯅꯨꯡꯁꯤꯕꯁꯦ ꯃꯤꯠ ꯇꯥꯡꯉꯤ ꯍꯥꯏꯅꯔꯤꯕꯅꯤ ꯈꯪꯉꯕ? ꯅꯪꯅ ꯃꯥ ꯌꯥꯝꯅ ꯅꯨꯡꯁꯤꯕꯒꯤꯅꯤ ꯅꯪꯅ ꯅꯃꯤꯠꯇ ꯎꯔꯤꯕ ꯃꯌꯥꯝꯗꯣ꯫ ꯑꯗꯨꯕꯨꯅꯦ, ꯍꯌꯦꯡꯋꯥꯏ ꯅꯨꯡꯁꯤꯕꯒ ꯆꯥꯛꯀ ꯇꯣꯠꯂꯒ ꯆꯥꯕ ꯌꯥꯔꯛꯇꯕꯅꯤ꯫" "ꯏꯃꯥ, ꯅꯪꯒꯤ ꯅꯆꯥꯁꯨ ꯀꯥ ꯍꯦꯟꯅ ꯄꯪꯕ ꯃꯤ ꯅꯠꯇꯦ, ꯀꯩꯗꯧꯔꯒꯦ? ꯏꯃꯥꯁꯨ ꯏꯃꯥꯅ ꯍꯥꯏꯕꯗꯣ ꯌꯥꯕ ꯅꯨꯄꯥ ꯊꯤꯕꯗꯣ ꯄꯥꯕꯁꯨ ꯐꯪꯉꯛꯑꯕ ꯅꯠꯇ꯭ꯔꯣ? ꯑꯗꯨꯅ ꯑꯩꯁꯨ ꯅꯌꯥ ꯅꯨꯄꯥꯁꯦ ꯀꯛꯁꯤꯍꯜꯂꯒ ꯈꯟꯕꯅꯦ꯫ ꯑꯩꯅ ꯌꯥꯔꯦ ꯈꯜꯂꯕꯅꯦ ꯍꯥꯏꯕ ꯏꯃꯥ꯫" "ꯁꯅꯥ, ꯏꯃꯥꯕꯨ ꯋꯥ ꯌꯥꯝ ꯉꯥꯡꯍꯟꯒꯅꯨ꯫ ꯑꯗꯨꯒꯅꯦ, ꯅꯄꯥꯒ ꯑꯩꯒꯁꯨ ꯃꯤꯌꯥꯝ ꯃꯃꯥꯡꯗ ꯆꯣꯞꯍꯟꯒꯅꯨꯀꯣ ꯅꯪ꯫" "ꯑꯩꯗꯤ ꯍꯥꯏꯕꯤꯗꯦ ꯍꯥꯏꯅꯤ ꯏꯃꯥ, ꯆꯣꯞꯆꯅꯤꯀꯣ ꯅꯪ꯫" ꯑꯁꯤ ꯍꯥꯏꯔꯒ ꯁꯅꯥꯊꯣꯏꯕꯤ ꯊꯣꯛꯈ꯭ꯔꯦ꯫ ꯆꯥꯎꯕꯤꯗꯤ ꯃꯆꯥꯅꯨꯄꯤꯒꯤ ꯋꯥꯒ ꯇꯥꯗꯦ, ꯃꯥꯒꯤ ꯇꯧꯐꯝ ꯊꯣꯛꯄ ꯑꯃ ꯇꯧꯔꯒ ꯂꯩ꯫ ꯁꯣꯝꯗ ꯃꯆꯥꯅꯨꯄꯤꯅ ꯍꯥꯏꯕ ꯋꯥ ꯇꯥꯔꯝꯕ ꯃꯄꯥ ꯑꯗꯨꯗꯤ ꯋꯥꯈꯜ ꯍꯥꯏꯐꯦꯠ ꯈꯜꯂꯛꯏ꯫ "ꯆꯨꯝꯃꯤꯅꯦ, ꯑꯩꯒꯤ ꯏꯆꯥꯅꯨꯄꯤ ꯑꯁꯤ ꯅꯨꯄꯤꯅꯤ ꯍꯥꯏꯕꯒꯤ ꯋꯥꯅꯤ, ꯌꯥꯝꯅ ꯀꯥ ꯍꯦꯟꯅ ꯄꯪꯕ ꯃꯤ ꯑꯣꯏꯗꯕꯅꯤ꯫ ꯃꯥꯅ ꯍꯥꯏꯔꯤꯕ ꯋꯥꯁꯦ ꯑꯃꯔꯣꯝꯗ ꯆꯨꯝꯂꯝꯕ ꯌꯥꯏ꯫ ꯃꯃꯥꯅ ꯁꯤꯜꯂꯤꯕ ꯑꯁꯤꯁꯨ ꯋꯥꯔꯦꯞ ꯇꯥꯕ ꯅꯠꯇ꯭ꯔꯤ꯫ ꯃꯔꯛꯇ ꯑꯃꯨꯛꯇꯪꯗꯤ ꯆꯠꯂꯒ ꯌꯦꯡꯂꯨꯕ ꯌꯥꯏꯁꯦ꯫" ꯆꯥꯎꯕꯤꯗꯤ ꯃꯆꯥꯅꯨꯄꯤꯒꯤ ꯋꯥ ꯆꯪꯗꯦ, ꯇꯣꯝꯕꯤꯅ ꯁꯤꯜꯂꯛꯄ ꯅꯨꯄꯥ ꯑꯗꯨꯒ ꯋꯥꯔꯤ ꯁꯥꯟꯅꯩ꯫ "ꯏꯕꯨꯡꯉꯣꯒꯤ ꯃꯤꯡꯕꯨ ꯀꯔꯤ ꯍꯥꯏꯕ?" "ꯈꯣꯏꯃꯨ ꯍꯥꯏꯕꯅꯤ ꯏꯃꯥ꯫" "ꯑꯣ, ꯅꯪꯕꯨ ꯏꯃꯥ ꯃꯁꯛ ꯈꯪꯕ꯭ꯔꯣ?" "ꯑꯧ, ꯏꯆꯦ ꯇꯣꯝꯕꯤꯅ ꯃꯁꯛ ꯇꯥꯛꯑꯝꯃꯤ ꯏꯃꯥ꯫" "ꯑꯗꯨꯕꯨ ꯏꯕꯨꯡꯉꯣꯕꯨ ꯍꯧꯖꯤꯛ ꯀꯩꯀꯩ ꯍꯣꯠꯅꯔꯤꯒꯦ?" "ꯏꯃꯥ, ꯑꯩꯁꯦ ꯀꯩꯁꯨ ꯊꯣꯏꯗꯣꯛꯄ ꯇꯧꯗꯦ꯫ ꯄꯥꯕꯒꯤ ꯂꯧ ꯃꯌꯥꯝ ꯑꯃꯁꯨ ꯂꯩꯕꯅꯤꯅ ꯄꯥꯕꯅ ꯃꯥꯒꯤꯁꯦ ꯑꯗꯨꯝ ꯁꯦꯟꯅꯧ꯫ ꯑꯇꯣꯞꯄ ꯊꯕꯛ ꯇꯧꯕ ꯌꯥꯔꯣꯏ ꯍꯥꯏꯗꯅ ꯂꯩꯔꯤ꯫" ꯑꯇꯣꯞꯄ ꯋꯥꯔꯤ ꯈꯔ ꯁꯥꯏ꯫ ꯒ꯭ꯌꯥꯟ ꯇꯥꯏ ꯅꯨꯄꯥ ꯑꯗꯨ꯫ ꯑꯍꯦꯟꯕ ꯋꯥꯔꯤꯗꯤ ꯆꯥꯎꯕꯤꯁꯨ ꯌꯥꯎꯔꯨꯗꯦ꯫ ꯉꯁꯤ ꯁꯤꯜꯂꯤꯕ ꯑꯗꯨꯗꯤ ꯆꯨꯝꯅꯈꯛ ꯑꯉꯥꯡ ꯑꯁꯤꯒꯤ ꯃꯑꯣꯡ ꯑꯁꯤ ꯃꯍꯥꯛꯅ ꯈꯪꯅꯤꯡꯏ ꯍꯥꯏꯗꯨꯅ ꯁꯤꯟꯕꯅꯤ꯫ ꯈꯣꯏꯃꯨꯒꯤ ꯋꯥꯉꯥꯡꯗꯨ ꯇꯥꯕꯗ ꯆꯥꯎꯕꯤꯅ ꯈꯜꯂꯤꯕ ꯑꯁꯤ, "ꯌꯥꯝꯅ ꯒ꯭ꯌꯥꯟ ꯇꯥꯏꯅꯦ ꯃꯁꯤ ꯑꯉꯥꯡꯁꯤꯗꯤ꯫ ꯋꯥꯉꯥꯡ ꯁꯉꯥꯡꯅ ꯃꯔꯣꯜ ꯑꯃ ꯅꯨꯡꯁꯤꯔꯤꯕ꯫" ꯁꯣꯝꯗꯁꯨ ꯁꯅꯥꯊꯣꯏꯕꯤ ꯐꯩꯖꯥꯎ ꯎꯅꯔꯒ ꯋꯥꯔꯤ ꯁꯥꯟꯅꯔꯤ꯫ "ꯑꯩꯈꯣꯏ ꯏꯃꯥꯗꯣ ꯍꯧꯖꯤꯛ ꯐꯥꯎꯕꯒꯤ ꯑꯣꯏꯅꯗꯤ ꯋꯥꯁꯦ ꯃꯦꯟ ꯇꯥꯊꯣꯛꯅꯗ꯭ꯔꯤꯕ ꯃꯥꯜꯂꯦ꯫ ꯑꯗꯣ ꯏꯃꯥꯗꯤ ꯋꯥ ꯃꯦꯟ ꯁꯣꯏꯗꯅ ꯇꯥꯈ꯭ꯔꯅꯤ꯫ ꯋꯥ ꯃꯦꯟ ꯇꯥꯗ꯭ꯔꯤꯉꯩꯁꯤꯗ ꯑꯩꯈꯣꯏ ꯑꯅꯤ ꯆꯦꯜꯍꯧꯔꯁꯦ ꯍꯥꯏꯕ꯫" "ꯅꯪꯅ ꯍꯥꯏꯗꯣ ꯑꯩꯒꯤꯗꯤ ꯑꯀꯥꯏꯕ ꯂꯩꯇꯦ꯫ ꯑꯗꯣ ꯅꯪꯒꯤ ꯏꯃꯥ ꯕꯕꯥꯒ ꯃꯥꯒꯤ ꯃꯥꯌꯣꯛꯇ ꯂꯩꯔꯒꯗꯤ ꯅꯪꯅ ꯆꯦꯜꯂꯛꯇꯣꯏꯁꯦ꯫" "ꯑꯁ, ꯑꯗꯨꯅꯦ, ꯑꯩꯒꯤ ꯏꯃꯥ ꯏꯄꯥꯅꯦ, ꯑꯩꯅ ꯊꯣꯛꯄ ꯇꯧꯒꯦ꯫ ꯑꯩ ꯅꯠꯇꯅ ꯃꯆꯥ ꯑꯅꯤ ꯁꯨꯕꯁꯨ ꯅꯠꯇꯦ꯫ ꯆꯦꯟꯕꯒꯤ ꯊꯤꯜꯂꯛꯄꯗ ꯃꯆꯥꯒꯤ ꯃꯁꯛ ꯎꯕꯗ ꯂꯣꯏ ꯄꯦꯊꯔꯗꯧꯅꯤ꯫ ꯅꯨꯃꯤꯠ ꯑꯐꯕ ꯑꯃ ꯌꯦꯡꯂꯒ ꯑꯩꯈꯣꯏ ꯑꯅꯤ ꯆꯦꯜꯂꯁꯦ ꯍꯥꯏꯕ꯫" "ꯅꯪꯅꯕꯨ ꯌꯥꯅꯤ ꯍꯥꯏꯔꯗꯤ ꯑꯩꯒꯤꯗꯤ ꯀꯩꯁꯨ ꯀꯥꯏꯗꯦ꯫ ꯑꯗꯨꯕꯨ ꯆꯦꯜꯂꯀꯥꯟꯗ ꯑꯩꯈꯣꯏ ꯌꯨꯝꯗꯗꯤ ꯑꯩꯈꯣꯏ ꯑꯅꯤꯕꯨ ꯅꯨꯡꯁꯤꯅ ꯀꯣꯟꯁꯤꯟꯕꯤꯅꯤ꯫ ꯅꯪꯒꯤ ꯏꯃꯨꯡꯅ ꯅꯪꯕꯨ ꯑꯃꯨꯛ ꯏꯟꯊꯣꯛꯂꯕꯗꯤ ꯑꯩꯒꯤ ꯃꯔꯝꯒꯤ ꯑꯗꯨꯝꯅ ꯇꯧꯕꯗꯣ ꯑꯩꯁꯨ ꯅꯨꯡꯉꯥꯏꯇꯦ꯫" ꯑꯁ, ꯏꯟꯊꯣꯛꯑꯁꯨ ꯅꯪꯒꯤ ꯏꯃꯨꯡꯅ ꯅꯨꯡꯁꯤꯅ ꯀꯣꯟꯁꯤꯟꯕꯤꯗꯣ ꯅꯠꯇ꯭ꯔꯣ? ꯑꯗꯨꯏꯗꯤ ꯌꯥꯔꯦ꯫ ꯃꯣꯏꯅ ꯏꯟꯊꯣꯛꯀꯦꯅ ꯏꯟꯊꯣꯛꯄꯗ ꯄꯨꯟꯁꯤ ꯆꯨꯞꯄꯒꯤ ꯏꯟꯊꯣꯛꯄ ꯉꯝꯒꯗꯕꯁꯨ ꯅꯠꯇꯦ꯫ ꯍꯟꯗꯛ ꯂꯥꯛꯂꯤꯕ ꯌꯨꯝꯁꯀꯩꯁ ꯅꯨꯃꯤꯠꯇ ꯅꯪ ꯂꯥꯛꯑꯣ, ꯑꯗꯨꯒ ꯑꯩꯈꯣꯏ ꯑꯅꯤ ꯆꯦꯟꯈ꯭ꯔꯁꯤ꯫" ꯑꯁꯨꯝꯅ ꯍꯥꯏꯅꯔꯒ ꯃꯈꯣꯏ ꯑꯅꯤ ꯌꯨꯝꯗ ꯍꯟꯅꯔꯛꯏ꯫ ꯁꯅꯥꯊꯣꯏꯕꯤꯅ ꯌꯨꯝ ꯍꯜꯂꯛꯄ ꯃꯇꯝꯗ ꯂꯩꯀꯥꯏꯗ ꯄꯥꯎ ꯑꯃ ꯇꯥꯔꯛꯏ꯫ ꯇꯥꯟ ꯆꯥꯔꯦ ꯈꯟꯗꯨꯅ ꯄꯥꯎ ꯑꯗꯨ ꯄꯨꯗꯨꯅ ꯌꯨꯝꯗ ꯂꯥꯛꯏ꯫ "ꯍꯣ ꯏꯃꯥ! ꯍꯣ ꯏꯃꯥ! ꯍꯣ ꯀꯩꯗꯧꯔꯦ? ꯀꯩꯗꯧꯔꯦ ꯍꯥꯏꯕꯅꯣ?" "ꯅꯪꯅ ꯇꯣꯝꯕꯤꯒ ꯇꯥꯟꯅꯔꯒ ꯑꯩꯒꯤ ꯅꯨꯄꯥ ꯁꯤꯜꯂꯦ ꯍꯥꯏꯗꯥꯏꯅꯦ?" "ꯍꯣꯏ, ꯁꯤꯜꯂꯦꯅꯦ꯫ ꯅꯨꯄꯥ ꯃꯆꯥꯗꯣ ꯌꯥꯝ ꯐꯩ꯫" "ꯐꯅꯤ꯫ ꯇꯣꯝꯕꯤꯒꯤ ꯃꯆꯥꯅꯨꯄꯤ ꯁꯈꯤꯗꯣ ꯈꯪꯉꯤꯗꯅ? ꯑꯗꯨ ꯀꯩꯗꯧꯔꯒꯦ?" "ꯑꯗꯨꯅ ꯃꯌꯨꯝ ꯄꯥꯜꯂꯤꯗꯣ ꯇꯣꯝꯕꯤꯅ ꯌꯥꯝꯅ ꯄꯥꯝꯅ ꯈꯟꯖꯈꯤꯕ, ꯌꯥꯝꯅ ꯒ꯭ꯌꯥꯟ ꯇꯥꯏ ꯍꯥꯏꯕ ꯃꯌꯥ ꯅꯨꯄꯥꯗꯣ, ꯑꯗꯨꯅ ꯐꯨꯔꯛꯑꯦ ꯍꯥꯏꯗꯅ ꯃꯄꯥꯝꯗ ꯂꯥꯛꯑꯒ ꯂꯩꯍꯧꯕꯅꯤ꯫ ꯅꯨꯄꯥ ꯃꯌꯨꯝꯗ ꯆꯠꯄ ꯉꯝꯃꯔꯣꯏ, ꯈꯤꯇꯪ ꯁꯥꯎꯅꯔꯒ ꯌꯥꯝꯅ ꯐꯨꯏ ꯍꯥꯏꯗꯅꯅꯦ, ꯃꯌꯥꯝꯅ ꯂꯥꯡꯅꯍꯧꯕꯅꯤ꯫" "ꯀꯩꯅꯣ ꯍꯥꯏꯁꯤꯕꯣ? ꯑꯁꯦꯡꯕꯔꯣ? ꯀꯩꯅꯣ, ꯅꯨꯄꯥꯗꯨꯗꯤ ꯌꯥꯝ ꯐꯩ ꯍꯥꯏꯗꯥꯏꯅꯦ ꯃꯣꯏꯕꯣ?" "ꯍꯣꯏꯅꯦ, ꯌꯥꯝ ꯐꯕ ꯇꯣꯝꯕꯤꯅ ꯈꯟꯕ ꯅꯨꯄꯥꯗꯨꯅꯦ ꯅꯨꯄꯤ ꯐꯨꯔꯛꯏꯁꯦ꯫ ꯑꯩꯅ ꯁꯨꯃꯥꯏꯅ ꯇꯧꯕ ꯌꯥꯝ ꯄꯥꯝꯃꯗꯤꯅꯦ, ꯏꯃꯥꯅ ꯁꯤꯜꯂꯤꯕ ꯅꯨꯄꯥꯗꯣ ꯑꯗꯨꯝ ꯁꯤꯟꯕꯤꯌꯨ꯫" "ꯍꯦꯔꯥ, ꯅꯍꯥꯟꯒꯤ ꯑꯉꯥꯡꯗꯨꯗꯤ ꯑꯗꯨꯃꯥꯏꯅ ꯇꯧꯔꯣꯏ꯫ ꯏꯃꯥꯅ ꯈꯪꯉꯤ, ꯌꯥꯝꯅ ꯒ꯭ꯌꯥꯟ ꯇꯥꯏ ꯍꯥꯏꯕ꯫" "ꯌꯥꯝꯅ ꯒ꯭ꯌꯥꯟ ꯇꯥꯕ, ꯌꯥꯝꯅ ꯐꯕ, ꯐꯔꯒꯅꯅꯦ, ꯏꯃꯥ ꯑꯣꯏꯅ ꯍꯦꯛ ꯄꯥꯟꯕꯤꯔꯨꯔꯣ꯫" ꯑꯁꯤ ꯍꯥꯏꯔꯒ ꯏꯃꯨꯡꯗ ꯄ꯭ꯔꯞ ꯄ꯭ꯔꯞ ꯆꯪꯂꯛꯏ꯫ ꯃꯆꯥꯒꯤ ꯋꯥ ꯑꯗꯨꯗ ꯇꯣꯝꯕꯤꯗꯤ ꯉꯥꯡꯍꯧꯔꯤ꯫ "ꯍꯥꯏ, ꯀꯌꯥꯗ ꯃꯆꯣꯡ ꯃꯄꯥꯡ ꯅꯥꯏꯗ꯭ꯔꯤꯕ ꯑꯉꯥꯡꯅꯣꯅꯦ ꯃꯁꯤꯕꯣ?" ꯑꯁꯤ ꯍꯥꯏꯔꯒ ꯏꯃꯨꯡꯗ ꯃꯥꯒꯤ ꯅꯨꯄꯥꯒꯤ ꯃꯅꯥꯛꯇ ꯑꯃꯨꯛ ꯆꯪꯂꯛꯏ, ꯑꯗꯨꯒ ꯊꯣꯛꯂꯤꯕ ꯋꯥꯔꯤꯁꯤꯡ ꯑꯗꯨꯒꯤ ꯃꯇꯥꯡꯗ ꯋꯥ ꯈꯟꯅꯔꯤ꯫ ꯋꯥꯔꯤ ꯄꯨꯝꯕ ꯈꯪꯂꯕ ꯇꯣꯝꯆꯧꯅ ꯋꯥꯈꯜ ꯈꯟꯊꯔꯨꯕ ꯃꯇꯨꯡꯗ ꯃꯥꯒꯤ ꯅꯨꯄꯤꯗ ꯍꯥꯏꯔꯛꯏ, "ꯃꯃꯥ, ꯅꯪꯁꯨ ꯇꯥꯎ꯫ ꯅꯪꯅ ꯁꯤꯜꯂꯤꯕ ꯅꯨꯄꯥ ꯑꯗꯨꯁꯨ ꯌꯥꯝꯅ ꯐꯔꯝꯒꯅꯤ꯫ ꯑꯗꯨꯕꯨ ꯏꯆꯥꯅꯨꯄꯤꯅ ꯏꯇꯠ ꯇꯠꯇꯅ ꯍꯥꯏꯔꯤꯕ ꯋꯥꯐꯝ ꯑꯁꯤꯁꯨ ꯑꯩꯗꯤ ꯊꯥꯖꯩ꯫ ꯅꯆꯥꯅꯨꯄꯤ ꯑꯁꯤ ꯍꯟꯗꯛꯀꯤ ꯃꯇꯥꯡꯗ ꯑꯣꯏꯗꯕ ꯋꯥ ꯉꯥꯡꯂꯣꯏ ꯍꯥꯏꯕꯁꯦ ꯑꯩ ꯈꯪꯏ꯫ ꯑꯗꯨꯒꯤꯁꯨ ꯃꯊꯛꯇ ꯅꯪꯒꯤ ꯅꯆꯥꯅꯨꯄꯤꯁꯦ ꯃꯄꯥ ꯑꯩ ꯂꯧꯕꯅꯤ, ꯌꯥꯝ ꯁꯤꯡꯕꯅꯤ꯫" "ꯍꯣꯏꯅꯦ ꯃꯄꯥ, ꯑꯗꯨꯕꯨꯗꯤ ꯍꯧꯖꯤꯛ ꯑꯩꯈꯣꯏ ꯑꯅꯤꯕꯨ ꯀꯩꯗꯧꯁꯦ ꯍꯥꯏꯕꯅꯣ?" "ꯍꯧꯖꯤꯛꯁꯦ ꯑꯩꯅ ꯄꯥꯝꯃꯤꯁꯦ, ꯅꯪꯅ ꯁꯤꯜꯂꯤꯕ ꯅꯨꯄꯥꯗꯨ ꯃꯥꯒꯤ ꯃꯅꯥꯛꯇꯪ ꯑꯃꯨꯛꯇꯪ ꯆꯠꯁꯤ꯫ ꯑꯗꯨꯒ ꯏꯆꯥꯅꯨꯄꯤꯒ ꯈꯪꯅꯔꯤꯕ ꯅꯨꯄꯥꯗꯣ ꯃꯥꯒꯤ ꯃꯅꯥꯛꯇꯁꯨ ꯆꯠꯁꯤ꯫ ꯑꯩ ꯑꯃꯨꯛꯇꯪ ꯄꯨꯂꯞ ꯌꯦꯡꯒꯦ꯫" "ꯃꯈꯣꯏ ꯃꯄꯥ, ꯑꯗꯨꯗꯤ ꯑꯩꯈꯣꯏ ꯂꯥꯛꯀꯅꯤ ꯍꯥꯏꯗꯅ ꯏ ꯄꯥꯎ ꯄꯤꯈ꯭ꯔꯒꯦ꯫ ꯀꯩ ꯅꯨꯃꯤꯠꯇ ꯆꯠꯁꯦ ꯍꯥꯏꯅꯣ?" "ꯍꯩ, ꯀꯩꯒꯤ ꯄꯥꯎ ꯄꯤꯕꯅꯣ? ꯍꯨꯔꯥꯟꯕ ꯐꯥꯕ ꯆꯠꯄꯕꯨ ꯍꯥꯟꯅ ꯄꯥꯎ ꯄꯤꯔꯒ ꯆꯠꯄ ꯍꯧꯅꯕ꯭ꯔꯣ?" "ꯀꯩ ꯍꯨꯔꯥꯟꯕꯅꯣ ꯐꯥꯗꯣꯏꯁꯦ?" "ꯌꯦꯡꯉꯨꯁꯦ ꯍꯥꯏꯕꯅꯤꯅꯦ, ꯍꯨꯔꯥꯟꯕ꯭ꯔꯥ ꯍꯥꯏꯗꯅ꯫ ꯆꯠꯄꯗꯨꯗꯤꯅꯦ, ꯍꯟꯗꯛꯀꯤ ꯌꯨꯝꯁꯀꯩꯁ ꯅꯨꯃꯤꯠꯁꯦ ꯁꯤꯗ ꯍꯦꯛꯇ ꯆꯠꯂꯁꯤ꯫" ꯑꯁꯨꯝꯅ ꯍꯥꯏꯅꯗꯨꯅ ꯃꯈꯣꯏ ꯄꯨꯝꯕ ꯌꯨꯝꯁꯀꯩꯁꯒꯤ ꯅꯨꯃꯤꯠ ꯉꯥꯏꯈ꯭ꯔꯦ꯫ ꯌꯨꯝꯁꯀꯩꯁ ꯅꯨꯃꯤꯠ ꯑꯗꯨꯅꯤ꯫ ꯅꯨꯡꯊꯤꯜ ꯑꯗꯨꯋꯥꯏꯗ ꯃꯆꯥꯅꯨꯄꯤꯗ ꯇꯥꯛꯂꯝꯗꯅ ꯃꯈꯣꯏ ꯑꯅꯤ ꯄꯨꯜꯂꯒ ꯇꯣꯝꯕꯤꯅ ꯁꯤꯜꯂꯤꯕ ꯅꯨꯄꯥ ꯑꯗꯨꯒꯤ ꯂꯩꯀꯥꯏꯗ ꯂꯥꯛꯏ꯫ ꯇꯣꯝꯕꯤꯗ ꯍꯥꯟꯅ ꯍꯪꯗꯨꯅ ꯆꯥꯎꯕꯤꯅ ꯂꯩꯀꯥꯏ ꯑꯁꯤ ꯃꯁꯛ ꯈꯪꯍꯧꯕꯅꯤ꯫ ꯃꯈꯣꯏ ꯑꯅꯤꯅ ꯈꯣꯏꯃꯨꯒꯤ ꯌꯨꯝꯗ ꯍꯥꯏꯐꯦꯠ ꯆꯪꯂꯛꯄ ꯃꯇꯝꯗꯗꯤ ꯌꯨꯝ ꯑꯗꯨ ꯏꯁꯧ ꯂꯥꯡꯕ ꯑꯣꯏꯅ ꯇꯥꯔꯦ꯫ "ꯃꯥꯡꯉꯦ, ꯃꯥꯡꯉꯦ! ꯏꯆꯥꯅꯨꯄꯥ ꯑꯃꯈꯛ ꯄꯣꯛꯄꯁꯦ ꯃꯥꯡꯉꯦ ꯍꯥꯏꯔꯤꯁꯤꯅꯤ!" ꯅꯨꯄꯤ ꯑꯃꯅ ꯀꯞꯄꯒꯤ ꯃꯈꯣꯜꯅꯤ꯫ ꯅꯨꯄꯥ ꯑꯃꯅ ꯑꯃꯨꯛ ꯍꯥꯏꯔꯛꯏ, "ꯏꯆꯥ ꯇꯣꯝꯕ, ꯏꯄꯥꯅ ꯍꯥꯏꯔꯤꯁꯤ ꯅꯪꯒꯤ ꯐꯅꯅꯕꯅꯤ꯫ ꯅꯪꯕꯨ ꯏꯃꯥ ꯏꯄꯥꯒꯤ ꯃꯔꯜ ꯑꯁꯤ ꯆꯥꯔꯒ ꯀꯌꯥꯝ ꯀꯨꯏꯅ ꯂꯩꯒꯦ ꯍꯥꯏꯕꯅꯣ? ꯅꯪꯒꯤꯁꯨ ꯀꯩꯅꯣ ꯇꯧꯕ ꯌꯥꯕ ꯊꯕꯛꯇꯣ꯫ ꯑꯩꯈꯣꯏꯒꯤ ꯏꯄꯥꯒꯤ ꯂꯟ ꯊꯨꯝ ꯃꯌꯥꯝ ꯑꯁꯦ ꯅꯪꯒꯤ ꯉꯥꯛꯇꯅꯤ꯫ ꯑꯗꯨꯕꯨꯅꯦ, ꯏꯆꯥꯅ ꯁꯨꯃꯥꯏꯅ ꯁꯨꯝ ꯀꯔꯤꯁꯨ ꯇꯧꯗꯕꯤꯗ ꯆꯥꯕꯒ ꯊꯛꯄꯒ ꯇꯧꯔꯒ ꯂꯩꯔꯒꯗꯤ ꯅꯣꯡꯃꯗꯤ ꯁꯣꯏꯗꯅ ꯂꯣꯏꯅ ꯂꯣꯏꯔꯛꯀꯅꯤꯅꯦ꯫" ꯃꯁꯤꯒꯤ ꯃꯇꯨꯡꯗ ꯈꯣꯏꯃꯨꯅ ꯑꯃꯨꯛ ꯍꯥꯏꯔꯛꯄꯗꯨ ꯇꯥꯔꯛꯏ, "ꯏꯃꯥ, ꯀꯞꯀꯅꯨ, ꯇꯥꯅꯤꯡꯗꯦ꯫ ꯑꯗꯨꯒ ꯕꯕꯥ, ꯕꯕꯥꯒꯤ ꯂꯟ ꯊꯨꯝ ꯃꯌꯥꯝꯁꯦ ꯑꯩꯒꯤꯅꯦ ꯍꯥꯏꯕ ꯅꯠꯇ꯭ꯔꯣ? ꯑꯗꯨ ꯑꯣꯏꯔꯗꯤ ꯑꯩꯉꯣꯟꯗ ꯆꯞ ꯆꯥꯅ ꯄꯤꯊꯣꯛꯄꯤꯔꯛꯑꯣ꯫ ꯑꯩꯒꯤ ꯑꯄꯥꯝꯕ ꯇꯧꯔꯒꯦ, ꯑꯩꯒꯤ ꯀꯨꯁꯤ ꯇꯧꯔꯒꯦ, ꯑꯩꯉꯣꯟꯗ ꯌꯦꯠꯄꯤꯔꯛꯀꯅꯨ꯫ ꯊꯕꯛ ꯇꯧꯗ꯭ꯔꯕꯁꯨ ꯏꯄꯥꯒꯤ ꯃꯔꯜ ꯆꯥꯔꯒ ꯍꯤꯡꯕ ꯀꯅꯥꯅ ꯌꯥꯗꯦ ꯍꯥꯏꯒꯦ?" ꯋꯥꯗꯨ ꯃꯈꯥ ꯇꯥꯅ ꯇꯥꯕ ꯉꯝꯗ꯭ꯔꯗꯨꯅ ꯇꯣꯝꯆꯧꯅ ꯆꯠꯄ ꯍꯧꯈꯤꯗꯨꯅ ꯍꯥꯏꯔꯛꯏ, "ꯍꯥꯏ ꯅꯨꯄꯤ, ꯆꯠꯁꯤ ꯂꯥꯎ꯫" ꯆꯥꯎꯕꯤꯁꯨ ꯃꯇꯨꯡ ꯏꯟꯅꯔꯒ ꯑꯗꯨꯝ ꯂꯥꯛꯏ꯫ ꯗꯨꯀꯥꯟ ꯑꯃꯗ ꯆꯪꯗꯨꯅ ꯈꯣꯏꯃꯨꯒꯤ ꯃꯔꯝꯗ ꯍꯪꯕ ꯃꯇꯝꯗꯗꯤ ꯑꯐꯕ ꯃꯆꯦꯠ ꯑꯝꯇ ꯍꯥꯏꯔꯛꯇꯦ꯫ ꯃꯃꯥ ꯃꯄꯥ ꯑꯁꯤꯅ ꯃꯆꯥꯒꯤꯅꯤ ꯍꯥꯏꯗꯅ ꯅꯣꯡ ꯐꯨꯡ ꯉꯥꯟꯕꯗꯒꯤ ꯁꯨꯕꯒ ꯅꯣꯝꯕꯒ ꯇꯧꯕ ꯃꯆꯥ ꯑꯁꯤꯅ ꯀꯩꯁꯨ ꯇꯧꯗꯅ ꯃꯃꯥ ꯃꯄꯥꯒꯤ ꯃꯔꯜ ꯆꯥꯔꯒ ꯂꯩꯔꯤꯕꯅꯤ꯫ ꯑꯁ, ꯑꯩꯈꯣꯏꯒꯤ ꯏꯆꯥꯅ ꯐꯔꯦ ꯍꯥꯏꯕꯒꯤꯗꯤ ꯅꯠꯇꯦꯀꯣ꯫ ꯑꯩꯈꯣꯏꯗꯤ ꯃꯈꯣꯏꯗꯧꯅ ꯁꯦꯜ ꯄꯥꯏꯕꯁꯨ ꯉꯝꯗꯦ꯫ ꯑꯗꯨꯒ ꯃꯈꯣꯏꯒꯤ ꯃꯆꯥ ꯑꯁꯤꯗꯤ ꯏꯕꯦꯝꯃ, ꯁꯦꯜ ꯂꯣꯏꯁꯤꯟꯕ ꯌꯥꯝꯅ ꯀꯟꯕꯅꯤ꯫ ꯊꯕꯛꯇꯤ ꯃꯅꯥ ꯑꯃꯗ ꯁꯨꯅꯤꯡꯗꯦ꯫ ꯍꯣꯏ, ꯃꯈꯣꯏꯒꯤ ꯏꯃꯨꯡꯁꯦ ꯁꯦꯜ ꯊꯨꯝꯗꯤ ꯑꯗꯨꯝ ꯃꯔꯥꯡ ꯀꯥꯏꯕꯅꯤ꯫ ꯈꯣꯏꯃꯨꯒꯤ ꯑꯐꯕ ꯋꯥꯔꯣꯜ ꯑꯝꯇ ꯇꯥꯗ꯭ꯔꯦ꯫ ꯅꯠꯇꯦ, ꯑꯁꯤꯕꯨ ꯀꯃꯥꯏꯅ ꯅꯪꯅ ꯅꯆꯥꯅꯨꯄꯤ ꯊꯥꯖꯅꯤ ꯍꯥꯏꯗꯅ ꯈꯜꯂꯝꯃꯤꯅꯣ? ꯑꯩꯁꯨ ꯈꯪꯗꯦ ꯃꯈꯣꯏ ꯄꯥꯕꯨꯡ, ꯇꯣꯝꯕꯤꯅ ꯁꯤꯜꯂꯛꯄꯅꯤ꯫ ꯅꯍꯥꯟꯒꯤ ꯋꯥꯉꯥꯡ ꯑꯗꯨꯗꯗꯤ ꯑꯩꯗꯤ ꯌꯥꯝ ꯐꯕ ꯑꯉꯥꯡ ꯑꯣꯏꯔꯕꯣꯏ ꯈꯜꯂꯨꯔꯦ꯫" ꯃꯁꯤꯒꯤ ꯃꯇꯨꯡꯗ ꯃꯈꯣꯏ ꯑꯅꯤꯅ ꯊꯤꯗꯨꯅ ꯐꯩꯖꯥꯎꯅ ꯊꯕꯛ ꯁꯨꯔꯒ ꯂꯩꯔꯤꯕ ꯃꯁꯥꯒꯤ ꯄꯥꯠ ꯑꯗꯨꯗ ꯑꯃꯨꯛ ꯂꯥꯛꯏ꯫ ꯅꯨꯡꯁꯥ ꯀꯟꯅ ꯁꯥꯏ, ꯑꯗꯨꯕꯨ ꯐꯩꯖꯥꯎꯗꯤ ꯊꯕꯛ ꯂꯦꯞꯇꯦ꯫ ꯁꯅꯥꯊꯣꯏꯕꯤꯒꯤ ꯃꯃꯥ ꯃꯄꯥꯅꯤ ꯍꯥꯏꯅ ꯁꯛ ꯇꯥꯛꯄꯗ ꯈꯨꯔꯨꯝꯂꯛꯏ ꯑꯃꯗꯤ ꯑꯇꯣꯞꯄ ꯁꯦꯕꯥ ꯀꯌꯥ ꯑꯃ ꯇꯧꯔꯛꯏ꯫ ꯃꯆꯥꯅꯨꯄꯤꯅ ꯍꯥꯏꯔꯤꯕ ꯋꯥꯐꯝ ꯑꯗꯨ ꯂꯣꯏꯅ ꯆꯨꯝꯂꯦ ꯍꯥꯏꯕꯁꯤ ꯃꯈꯣꯏ ꯑꯅꯤꯅ ꯈꯪꯂꯦ꯫ ꯃꯁꯤꯗꯒꯤ ꯃꯈꯣꯏꯅ ꯐꯩꯖꯥꯎꯕꯨ ꯄꯥꯝꯂꯝꯗꯕ ꯑꯗꯨ ꯂꯣꯏꯅ ꯐꯔꯦ꯫ ꯐꯩꯖꯥꯎꯒ ꯌꯥꯝꯅ ꯅꯨꯡꯉꯥꯏꯅ ꯋꯥꯔꯤ ꯋꯥꯇꯥꯏ ꯁꯥꯔꯕ ꯃꯇꯨꯡꯗ ꯃꯈꯣꯏ ꯑꯅꯤ ꯍꯜꯂꯛꯏ꯫ ꯅꯨꯃꯤꯗꯥꯡ ꯋꯥꯏꯔꯝꯒꯤ ꯃꯇꯝꯅꯤ꯫ ꯁꯅꯥꯊꯣꯏꯕꯤ ꯃꯤꯔꯛ ꯅꯥꯔꯛ ꯌꯦꯡꯂꯒ ꯊꯣꯛꯂꯛꯏ, ꯑꯗꯨꯕꯨ ꯃꯅꯤꯡꯂꯣꯝꯗꯒꯤ ꯋꯥꯔꯤ ꯁꯥꯔ ꯁꯥꯔꯒ ꯊꯣꯛꯂꯛꯄ ꯃꯃꯥꯒ ꯃꯄꯥꯒꯅ ꯎꯔꯦ꯫ "ꯐꯩꯖꯥꯎꯁꯦ ꯑꯩꯗꯤ ꯑꯁꯨꯝꯅ ꯐꯔꯝꯒꯅꯤ ꯍꯥꯏꯕ ꯊꯥꯖꯗꯕꯅꯤ ꯃꯈꯣꯏ ꯃꯄꯥ꯫ ꯍꯩꯃꯥ, ꯃꯄꯥ, ꯑꯁꯤꯕꯨ ꯅꯆꯥꯅꯨꯄꯤꯗꯨ ꯅꯠꯇ꯭ꯔꯅꯦ?" ꯆꯥꯎꯕꯤ ꯍꯥꯏꯔꯤꯕꯗꯨꯗ ꯇꯣꯝꯆꯧꯁꯨ ꯌꯦꯡꯂꯛꯏ꯫ ꯁꯅꯥꯊꯣꯏꯕꯤ ꯃꯤꯔꯛ ꯅꯥꯔꯛ ꯌꯦꯡꯂꯒ ꯃꯥꯡꯒꯣꯜ ꯑꯗꯨꯗꯒꯤ ꯀꯨꯝꯊꯔꯛꯏ꯫ "ꯃꯥꯅꯤꯅꯦꯍꯦ ꯃꯃꯥ꯫ ꯀꯩꯅꯣ ꯃꯥꯗꯤ ꯀꯗꯥꯏ ꯆꯠꯇꯣꯏꯕꯖꯥꯠꯅꯣ? ꯉꯥꯏꯈꯣ, ꯉꯥꯏꯈꯣ, ꯂꯥꯡꯒꯅꯨꯀꯣ꯫" ꯑꯁꯤ ꯍꯥꯏꯔꯒ ꯃꯈꯣꯏ ꯑꯅꯤꯁꯨ ꯇꯨꯡꯗꯒꯤ ꯃꯈꯣꯜ ꯊꯣꯛꯍꯟꯗꯕꯤꯗ ꯆꯪꯁꯤꯜꯂꯒ ꯇꯨꯡꯗꯒꯤ ꯃꯆꯥꯅꯨꯄꯤꯕꯨ ꯐꯥꯏ꯫ ꯁꯅꯥꯊꯣꯏꯕꯤ ꯏꯃꯥꯎ ꯍꯥꯏꯗꯨꯅ ꯈꯪꯂꯥꯎ ꯂꯥꯎꯏ꯫ ꯑꯗꯨꯕꯨ ꯀꯨꯏꯗꯦ, ꯆꯥꯎꯕꯤꯅ ꯐꯠ ꯍꯪꯂꯛꯏ, "ꯀꯩꯅꯣ, ꯅꯨꯃꯤꯗꯥꯡ ꯇꯥꯁꯜꯂꯛꯄ ꯀꯥꯟꯁꯤꯗ ꯐꯤ ꯑꯃ ꯅꯀꯣꯛꯇ ꯌꯦꯠꯁꯜꯂꯒ ꯀꯗꯥꯏ ꯆꯠꯀꯦ ꯍꯥꯏꯅꯣ ꯅꯪꯕꯣ?" "ꯑꯩꯔꯣ? ꯀꯩꯁꯨ ꯆꯠꯂꯣꯏ꯫ ꯑꯁ꯭ꯋꯥꯏ ꯐꯥꯎꯗ ꯆꯠꯂꯨꯒꯦ ꯇꯧꯕꯅꯤ꯫" "ꯀꯗꯥꯏꯗꯅꯣ ꯑꯁ꯭ꯋꯥꯏ ꯐꯥꯎꯕ ꯍꯥꯏꯕꯕꯣ?" "ꯍꯣꯅꯦ, ꯑꯩꯁꯦ ꯉꯁꯤꯁꯦ ꯆꯦꯟꯈ꯭ꯔꯒꯦ ꯇꯧꯕ꯫" "ꯍꯥ? ꯀꯅꯥꯗ ꯆꯦꯟꯗꯣꯏꯕ ꯅꯪꯗꯤ?" "ꯍꯣ, ꯅꯌꯥ ꯅꯨꯄꯥ ꯄꯈ꯭ꯔꯥꯗꯣ ꯑꯗꯨꯗ꯫ ꯃꯤ ꯉꯥꯏꯔꯒ ꯂꯩꯔꯝꯃꯅꯤ꯫ ꯆꯠꯂꯒꯦ ꯑꯩ꯫" ꯑꯁꯤ ꯍꯥꯏꯔꯒ ꯆꯠꯈꯤꯒꯦ ꯇꯧꯏ꯫ ꯆꯥꯎꯕꯤ ꯃꯆꯥꯅꯨꯄꯤꯕꯨ ꯈꯥꯝꯃꯤ꯫ "ꯉꯥꯏꯈꯣꯅꯦ ꯅꯪꯕꯣ꯫" ꯁꯅꯥꯊꯣꯏꯕꯤ ꯈꯣꯏꯗꯧ ꯁꯥꯎꯅꯤꯡꯅ ꯑꯣꯟꯁꯤꯜꯂꯛꯏ꯫ ꯆꯥꯎꯕꯤꯅ ꯆꯪꯁꯤꯜꯂꯛꯇꯨꯅ ꯃꯆꯥꯅꯨꯄꯤꯕꯨ ꯃꯅꯝ ꯅꯝꯂꯛꯏ꯫ ꯃꯇꯧ ꯑꯗꯨꯗ ꯁꯅꯥꯊꯣꯏꯕꯤ ꯏꯉꯛ ꯉꯛꯈ꯭ꯔꯦ꯫ ꯆꯠꯀꯗꯧꯔꯤꯕ ꯑꯗꯨ ꯊꯤꯡꯂꯛꯀꯗ꯭ꯔꯥ ꯍꯥꯏꯅ ꯈꯜꯂꯨꯕꯅꯤ꯫ "ꯐꯖ ꯐꯖꯅ ꯒ꯭ꯌꯥꯟ ꯇꯥꯅ ꯆꯠꯂꯨꯀꯣ꯫" "ꯍꯥ? ꯍꯣꯏ, ꯆꯠꯂꯒꯦ꯫ ꯆꯠꯂꯨꯈꯤꯒꯦ, ꯏꯃꯥ꯫ ꯐꯥꯕ, ꯅꯆꯥ ꯆꯠꯂꯦ꯫ ꯅꯨꯡꯉꯥꯏꯅ ꯂꯩꯍꯧꯔꯣ ꯅꯣꯏ ꯅꯇꯩ ꯅꯅꯥꯎ꯫" ꯑꯁꯤ ꯍꯥꯏꯔꯒ ꯁꯅꯥꯊꯣꯏꯕꯤ ꯊꯣꯛꯂꯛꯏ꯫ ꯑꯗꯨꯒ ꯐꯩꯖꯥꯎꯒꯤ ꯃꯅꯥꯛ ꯌꯧꯔꯛꯂꯦ꯫ "ꯇꯥ ꯐꯩꯖꯥꯎ, ꯆꯠꯂꯁꯤ ꯂꯥꯛꯑꯣ꯫" "ꯁꯅꯥ, ꯉꯥꯏꯈꯣ꯫ ꯑꯩꯈꯣꯏ ꯑꯅꯤ ꯆꯦꯜꯂꯒꯨꯝꯁꯦ꯫" "ꯀꯩꯅꯣ ꯑꯃꯨꯛ? ꯏꯃꯥꯒ ꯄꯥꯕꯒꯅ ꯌꯥꯔꯦ꯫ ꯅꯪꯅ ꯑꯃꯨꯛ ꯈꯨꯔꯧ ꯊꯥꯡꯉꯛꯏꯁꯤꯅ ꯀꯩꯒꯤꯅꯣ?" "ꯁꯅꯥ, ꯑꯩ ꯋꯥ ꯑꯃ ꯍꯥꯏꯒꯦ꯫ ꯏꯃꯥꯒ ꯄꯥꯕꯒꯗꯣ ꯉꯁꯤ ꯑꯩꯒꯤ ꯅꯥꯛꯇ ꯂꯥꯛꯑꯝꯃꯤ꯫" ꯑꯁꯤ ꯍꯥꯏꯔꯒ ꯉꯁꯥꯏꯒꯤ ꯋꯥꯔꯤ ꯄꯨꯝꯕ ꯂꯤꯔꯛꯏ꯫ ꯋꯥꯔꯤ ꯄꯨꯝꯕ ꯇꯥꯔꯕ ꯃꯇꯨꯡꯗ ꯁꯅꯥꯊꯣꯏꯕꯤ ꯃꯃꯥꯒ ꯃꯄꯥꯒꯒꯤ ꯃꯑꯣꯡ ꯑꯗꯨ ꯒ꯭ꯌꯥꯟ ꯂꯥꯛꯏ꯫ "ꯑꯣ, ꯑꯗꯨꯅꯅꯤꯗꯅ ꯑꯩꯅ ꯆꯦꯜꯂꯒꯦ ꯍꯥꯏꯔꯒ ꯃꯅꯝꯒ ꯅꯝꯕꯤꯔꯒ ꯊꯣꯔꯛꯏꯁꯦ꯫ ꯍꯣꯏꯁꯦ, ꯑꯗꯣ ꯑꯩ ꯋꯥ ꯍꯥꯏꯒꯦ꯫ ꯍꯧꯖꯤꯛꯇꯤ ꯑꯩꯈꯣꯏ ꯑꯅꯤꯁꯨ ꯏꯃꯨꯡ ꯂꯣꯏꯅ ꯌꯥꯅꯔꯕꯅꯤꯅ ꯆꯦꯟꯕꯒꯤ ꯁꯔꯨꯛ ꯌꯥꯝ ꯂꯦꯝꯅ ꯂꯨꯍꯣꯡꯉꯁꯦ꯫ ꯍꯌꯦꯡ ꯑꯌꯨꯛꯁꯨ ꯑꯩꯈꯣꯏꯒꯤ ꯑꯍꯜ ꯂꯃꯟꯗꯣ ꯅꯈꯣꯏꯗ ꯊꯥꯔꯛꯑꯒꯦ꯫" "ꯑꯦ, ꯀꯩꯅꯣ? ꯑꯗꯣ ꯉꯁꯤ ꯑꯗꯨꯝ ꯆꯦꯟꯕꯒ ꯆꯞ ꯃꯥꯟꯅꯗ꯭ꯔꯣ?" "ꯃꯥꯟꯅꯗꯦ꯫ ꯃꯁꯤꯒꯤ ꯃꯔꯛꯇ ꯌꯥꯝꯅ ꯆꯥꯎꯅ ꯈꯦꯠꯅꯕ ꯂꯩ꯫ ꯆꯠꯂꯣ, ꯆꯠꯂꯣ, ꯉꯁꯤꯗꯤ ꯌꯨꯝꯗ ꯆꯪꯉꯣ꯫ ꯍꯌꯦꯡ ꯑꯩꯅ ꯂꯨꯍꯣꯡꯕꯒꯤ ꯋꯥ ꯇꯥꯟꯅꯅꯕ ꯑꯍꯜ ꯊꯥꯔꯛꯑꯒꯦ꯫" ꯁꯅꯥꯊꯣꯏꯕꯤꯁꯨ ꯑꯍꯦꯟꯕ ꯋꯥ ꯍꯥꯏꯗꯦ, ꯍꯣꯏ ꯍꯣꯏ ꯍꯥꯏꯗꯨꯅ ꯂꯥꯛꯂꯦ꯫ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯦ꯫ ꯆꯥꯎꯕꯤꯅ ꯂꯥꯏ ꯊꯥꯎꯃꯩ ꯊꯥꯟꯕ ꯃꯄꯥꯜꯗ ꯊꯣꯛꯂꯛꯄ ꯃꯇꯝꯗ ꯃꯆꯥꯅꯨꯄꯤꯗꯨ ꯃꯥꯡꯒꯣꯜꯗ ꯐꯝꯗꯨꯅ ꯂꯩꯔꯝꯃꯤ꯫ "ꯑꯦ, ꯅꯪꯕꯨ ꯆꯦꯜꯂꯅꯤ ꯍꯥꯏꯗꯅ ꯊꯣꯛꯈ꯭ꯔꯗꯥꯏꯅꯦ? ꯑꯃꯨꯛ ꯍꯟꯖꯜꯂꯛꯑꯗꯤ ꯀꯩꯗꯧꯔꯦ?" "ꯏꯃꯥ꯫" "ꯀꯩꯗꯧꯔꯒꯦ ꯅꯪꯕꯣ?" "ꯑꯩ ꯆꯦꯟꯗ꯭ꯔꯦ꯫" "ꯍꯩꯃꯥ, ꯀꯩꯗꯧꯔꯒꯦ? ꯅꯣꯏꯕꯨ ꯁꯥꯎꯅ ꯈꯣꯠꯅꯕ ꯌꯥꯎꯕ꯭ꯔꯣ?" "ꯅꯠꯇꯦ, ꯑꯗꯨꯒꯨꯝꯕ ꯑꯝꯇ ꯂꯩꯇꯦ꯫ ꯅꯌꯥ ꯅꯨꯄꯥꯅ ꯆꯦꯟ ꯆꯣꯡꯗꯅ ꯇꯧꯗꯣꯏ ꯁꯔꯨꯛ ꯍꯥꯏꯅ ꯁꯤꯡꯅꯔꯒ ꯂꯨꯍꯣꯡꯕ ꯄꯥꯝꯃꯤ꯫ ꯍꯌꯦꯡꯁꯦ ꯅꯨꯄꯥ ꯃꯌꯨꯝꯒꯤ ꯑꯍꯜ ꯑꯩꯈꯣꯏꯗ ꯊꯥꯔꯛꯀꯅꯤ ꯍꯥꯏ꯫" ꯑꯁꯤ ꯍꯥꯏꯔꯒ ꯁꯅꯥꯊꯣꯏꯕꯤ ꯍꯧꯒꯠꯇꯨꯅ ꯆꯪꯈ꯭ꯔꯦ꯫ ꯆꯥꯎꯕꯤꯅ ꯃꯊꯟꯇ ꯈꯜꯂꯤ, "ꯍꯣꯏꯗ, ꯁꯨꯃꯥꯏꯅ ꯂꯦꯝꯅ ꯁꯤꯟꯕꯁꯤꯅ ꯍꯦꯟꯅ ꯐꯔꯦ꯫" ꯃꯥꯅ ꯋꯥꯈꯜ ꯈꯜꯂꯤꯉꯩ ꯏꯃꯨꯡꯗꯒꯤ ꯃꯆꯥꯅꯨꯄꯤꯅ ꯂꯥꯎꯔꯛꯏ, "ꯏꯃꯥ, ꯑꯩꯈꯣꯏ ꯀꯩ ꯏꯟꯖꯥꯡ ꯊꯣꯡꯗꯣꯏꯅꯣ?" "ꯍꯥꯏ, ꯉꯥꯏꯈꯣ, ꯉꯥꯏꯈꯣ, ꯏꯃꯥꯁꯤ ꯊꯕꯛꯁꯤ ꯂꯣꯏꯁꯤꯜꯂꯒ ꯆꯥꯛꯈꯨꯝ ꯆꯪꯉꯛꯑꯒꯦ꯫" ꯑꯁꯤ ꯍꯥꯏꯗꯨꯅ ꯃꯍꯥꯛꯁꯨ ꯊꯕꯛ ꯂꯣꯏꯁꯤꯟꯈ꯭ꯔꯦ꯫ ꯑꯁꯨꯝ ꯇꯧꯗꯅ ꯐꯩꯖꯥꯎ ꯑꯃꯗꯤ ꯁꯅꯥꯊꯣꯏꯕꯤ ꯂꯨꯍꯣꯡꯅꯕ ꯁꯤꯟꯗꯨꯅ ꯏꯃꯨꯡ ꯑꯅꯤꯃꯛ ꯅꯨꯡꯁꯤꯅꯅ ꯂꯨꯍꯣꯡꯕꯗꯨ ꯁꯤꯟꯈ꯭ꯔꯦ꯫ ꯑꯃꯗꯤ ꯐꯩꯖꯥꯎ ꯑꯃꯗꯤ ꯁꯅꯥꯊꯣꯏꯕꯤ ꯌꯥꯝꯅ ꯅꯨꯡꯉꯥꯏꯅ ꯄꯨꯟꯁꯤ ꯅꯨꯡꯁꯥꯡꯅ ꯄꯥꯟꯈꯤꯔꯝꯃꯤ꯫